ꯃꯇꯝ ꯑꯃꯗ ꯌꯥꯝꯅ ꯏꯪꯅ ꯆꯤꯛꯅ ꯄꯥꯟꯕ ꯂꯩꯕꯥꯛ ꯑꯃ ꯂꯩꯔꯝꯃꯤ. ꯂꯩꯕꯥꯛ ꯑꯗꯨꯗ ꯂꯩꯔꯤꯕ ꯃꯤꯄꯨꯝ ꯈꯨꯗꯤꯡꯃꯛ ꯅꯨꯡꯁꯤ ꯆꯥꯟꯅꯅ ꯍꯤꯡꯃꯤꯟꯅꯔꯝꯃꯤ. ꯊꯥꯅꯤꯜ ꯀꯧꯕ ꯃꯁꯛ ꯃꯇꯧ ꯐꯖꯔꯕ ꯄꯥꯈꯪ ꯑꯃꯁꯨ ꯂꯩꯔꯝꯃꯤ. ꯁꯨꯕ ꯅꯣꯝꯕ ꯀꯜꯂꯤ, ꯏꯃꯨꯡꯒꯤ ꯃꯌꯥꯏ ꯑꯣꯏꯔꯞ ꯁꯦꯜ ꯄꯥꯏ. ꯂꯩꯕꯥꯛ ꯑꯗꯨꯒꯤ ꯂꯩꯁꯥꯕꯤ ꯑꯄꯨꯝꯕꯅ ꯊꯥꯅꯤꯜꯕꯨ ꯌꯥꯝꯅ ꯄꯥꯝꯖꯔꯝꯃꯤ. ꯊꯥꯅꯤꯜ ꯕꯥꯁꯤ ꯈꯣꯡꯕꯁꯨ ꯌꯥꯝꯅ ꯍꯩꯔꯝꯃꯤ. ꯂꯩꯕꯥꯛ ꯀꯌꯥꯗꯒꯤ ꯍꯔꯥꯎ ꯀꯨꯝꯍꯩ ꯇꯧꯕ ꯃꯇꯝꯗ ꯊꯥꯅꯤꯜꯕꯨ ꯕꯥꯁꯤ ꯈꯣꯡꯅꯅꯕꯒꯤꯗꯃꯛꯇ ꯅꯦꯛꯄ ꯑꯗꯨꯝ ꯂꯥꯛꯂꯝꯃꯤ. ꯅꯣꯡꯃꯒꯤ ꯅꯨꯃꯤꯠ ꯑꯃꯗ ꯊꯥꯅꯤꯜꯒꯤ ꯃꯃꯥ ꯂꯩꯔꯤꯛꯅ ꯃꯥꯡꯒꯣꯜꯗ ꯐꯤ ꯁꯥꯅ ꯁꯥꯅ, "ꯍꯥꯏ, ꯏꯕꯨꯡꯉꯣ, ꯅꯪꯕꯨ ꯉꯁꯤ ꯕꯥꯁꯤ ꯈꯣꯡꯕ ꯍꯥꯏꯕꯗꯨꯕꯨ ꯆꯠꯀꯗꯧꯔꯤꯕꯔꯣ?" ꯊꯥꯅꯤꯜ ꯃꯐꯤ ꯑꯗꯨ ꯁꯦꯝꯅ, "ꯆꯠꯀꯗꯕꯅꯤ, ꯊꯣꯔꯛꯑꯕꯅꯤ." "ꯏꯍꯦ, ꯑꯩꯗꯤ ꯍꯌꯦꯡ ꯑꯣꯏꯔꯕꯣꯏ ꯅꯤꯡꯗꯅ ꯅꯪꯒꯤ ꯂꯝꯕꯤ ꯆꯠꯄꯗ ꯆꯥꯅ ꯊꯛꯅꯅꯕ ꯑꯃꯠꯇ ꯍꯦꯛ ꯁꯦꯝꯕꯤꯗ꯭ꯔꯦꯗꯣ. ꯏꯆꯥ ꯆꯥꯛ ꯂꯥꯝꯂꯛꯂꯕꯗꯤ ꯀꯝꯗꯧꯅꯤ?" ꯊꯥꯅꯤꯜꯗꯨ ꯃꯣꯃꯣꯟ ꯅꯣꯛꯂꯒ, "ꯏꯇꯥꯎ ꯄꯥꯏꯈꯣꯝꯕꯒ ꯆꯠꯇꯣꯏꯅꯤ. ꯃꯥꯅ ꯄꯨꯔꯛꯄꯗꯣ ꯑꯗꯨ ꯈꯔ ꯆꯥꯃꯤꯟꯅꯔꯒ ꯂꯣꯏ. ꯑꯗꯨꯕꯨ ꯅꯪꯅ ꯉꯔꯥꯡ ꯆꯠꯀꯅꯤ ꯍꯥꯏꯕ ꯃꯐꯝꯗꯨꯗꯤ ꯌꯥꯝꯅ ꯊꯥꯞꯄꯒꯨꯝꯅ ꯇꯧꯏ." "ꯅꯨꯃꯤꯠ ꯅꯤꯅꯤ ꯆꯪꯒꯅꯤꯅ ꯍꯥꯏꯈꯤꯕꯗꯥꯏꯅꯦ. ꯃꯗꯨꯒꯤꯕꯨ ꯀꯣꯟꯅꯒꯗ꯭ꯔꯅꯦ?" "ꯑꯗꯨꯕꯨ ꯀꯩꯁꯨ ꯋꯥꯔꯨꯅꯨꯗ ꯏꯃꯥ. ꯑꯗꯨꯋꯥꯏꯗ ꯂꯩꯔꯝꯕ ꯌꯨꯝ ꯑꯃꯗ ꯀꯣꯛ ꯆꯪꯖꯐꯝ ꯂꯧꯔꯒ ꯂꯣꯏ." ꯂꯩꯔꯤꯛ ꯊꯥꯅꯤꯜꯒꯤ ꯃꯀꯣꯛꯇ ꯃꯅꯝ ꯅꯝꯕꯤꯔꯒ ꯃꯈꯨꯠ ꯑꯗꯨ ꯆꯤꯛꯄꯤꯔꯒ, "ꯑꯗꯣ ꯏꯕꯨꯡꯉꯣ, ꯃꯤ ꯐꯠꯇꯕ ꯌꯥꯝꯅ ꯂꯩꯕꯅꯤ. ꯃꯤꯒꯤ ꯃꯌꯨꯝꯗꯕꯨ ꯂꯦꯛꯂꯕꯁꯨ ꯆꯦꯛꯁꯤꯜꯂꯨꯀꯣ." ꯊꯥꯅꯤꯜ ꯃꯣꯃꯣꯟ ꯅꯣꯛꯂꯒ, "ꯍꯣꯏ ꯏꯃꯥ, ꯄꯥꯕꯗꯣ ꯊꯦꯡꯅꯍꯧꯗ꯭ꯔꯦ ꯆꯠꯂꯝꯗꯥꯏꯗ. ꯍꯥꯏꯔꯛꯇꯦ ꯍꯥꯏꯗꯅ ꯋꯥꯔꯧꯗꯅꯕꯅꯦ. ꯍꯣꯔꯦꯟ ꯏꯃꯥꯅ ꯈꯔ ꯍꯥꯏꯕꯤꯔꯣ." ꯑꯁꯤ ꯍꯥꯏꯔꯝꯂꯒ ꯃꯥꯒꯤ ꯁꯒꯣꯜ ꯑꯉꯧꯕꯗꯨ ꯊꯧꯗꯨꯅ ꯃꯇꯥꯎ ꯄꯥꯏꯈꯣꯝꯕꯒꯤ ꯃꯌꯨꯝ ꯇꯝꯅ ꯂꯥꯛꯂꯝꯃꯤ. ꯑꯗꯨꯕꯨ ꯃꯌꯨꯝ ꯌꯧꯗ꯭ꯔꯤꯉꯩ ꯄꯥꯏꯈꯣꯝꯕ ꯑꯗꯨꯗꯤ ꯃꯈꯣꯏꯒꯤ ꯑꯆꯧꯕ ꯄꯨꯈ꯭ꯔꯤ ꯑꯗꯨꯒꯤ ꯃꯅꯥꯛꯇ ꯂꯩꯇꯨꯝ ꯊꯣꯡꯕꯤ ꯁꯥꯟꯅꯗꯨꯅ ꯂꯩꯔꯝꯃꯤ. ꯃꯗꯨ ꯎꯕꯗ ꯊꯥꯅꯤꯜ ꯉꯛꯅ, "ꯑꯣꯏ, ꯀꯔꯤ ꯇꯧꯔꯤꯕ ꯅꯪꯗꯤ ꯑꯗꯨꯗ?" ꯄꯥꯏꯈꯣꯝꯕ ꯈꯪꯕꯣꯏ ꯂꯥꯛꯄꯣꯏ ꯐꯠ ꯂꯩꯊꯣꯔꯛꯇꯨꯅ, "ꯍꯧꯖꯤꯛ ꯐꯥꯎꯕ ꯑꯩꯒꯤ ꯗꯥꯂꯣꯏ ꯑꯣꯏꯒꯗꯧꯔꯤꯕꯗꯣ ꯄꯣꯛꯇ꯭ꯔꯤ ꯃꯥꯜꯂꯤ. ꯃꯥ ꯉꯥꯏꯕꯗ ꯑꯩꯗꯤ ꯅꯣꯡꯃꯒꯤ ꯌꯥꯁꯨ ꯌꯥꯎꯁꯜꯂꯛꯇ꯭ꯔꯦ ꯍꯥꯏꯗꯅꯅꯦ ꯃꯊꯥ ꯁꯥꯔꯝꯂꯤꯕꯅꯤ." "ꯑꯁ, ꯂꯣꯏꯔꯦꯍꯦ. ꯅꯀꯣꯛꯇꯣ ꯁꯥꯔꯒꯅ ꯄꯨꯈ꯭ꯔꯤꯗꯨꯗ ꯀꯣꯛ ꯂꯨꯞꯄꯣꯗꯅ ꯏꯪꯅꯅꯕ." ꯄꯥꯏꯈꯣꯝꯕ ꯏꯇꯨꯛ ꯇꯨꯛꯊꯔꯗꯨꯅ, "ꯑꯗꯨꯅ ꯐꯔꯗ꯭ꯔꯥ ꯈꯪꯗꯦ ꯏꯇꯥꯎ." "ꯑꯁ, ꯋꯥꯊꯤ ꯁꯨꯝ ꯇꯧꯔꯒ ꯂꯩ. ꯊꯦꯡꯉꯦ, ꯂꯥꯛꯑꯣ ꯆꯠꯂꯁꯦꯕ. ꯂꯝ ꯌꯥꯝ ꯁꯥꯡꯉꯤꯀꯣ." ꯄꯥꯏꯈꯣꯝꯕ ꯊꯥꯅꯤꯜꯗ ꯍꯥꯏꯐꯦꯠ ꯌꯦꯡꯂꯝꯂꯒ ꯁꯒꯣꯜ ꯀꯥꯈꯠꯇꯨꯅ ꯊꯧꯕ ꯍꯧꯈ꯭ꯔꯦ. ꯑꯁꯨꯝꯅ ꯑꯅꯤꯗꯣ ꯂꯦꯞꯇꯅ ꯂꯥꯛꯄꯅ ꯑꯄꯤꯛꯄ ꯈꯨꯡꯒꯪ ꯑꯃꯗ ꯊꯨꯡꯂꯝꯃꯤ. ꯄꯥꯏꯈꯣꯝꯕ ꯍꯔꯥꯎꯅ, "ꯏꯇꯥꯎ, ꯈꯨꯡꯒꯪ ꯑꯁꯦ ꯑꯣꯟꯊꯣꯛꯅ ꯏꯪꯅ ꯆꯤꯛꯅ ꯂꯩꯔꯝꯒꯗꯕ ꯃꯥꯜꯂꯤ. ꯍꯥꯏꯕꯗꯤ ꯅꯨꯡꯁꯤꯠꯁꯦ ꯂꯤꯔꯤ ꯈꯣꯏꯔꯤꯅ ꯁꯤꯠꯂꯤ. ꯎꯆꯦꯛ ꯋꯥꯌꯥ ꯀꯌꯥꯁꯨ ꯍꯔꯥꯎ ꯍꯔꯥꯎꯅ ꯄꯥꯏꯕꯒꯨꯝꯅ ꯎꯏ." ꯊꯥꯅꯤꯜ ꯁꯒꯣꯜ ꯑꯗꯨꯗꯒꯤ ꯀꯨꯝꯊꯔꯛꯇꯨꯅ, "ꯌꯥꯝꯅ ꯏꯪꯅ ꯆꯤꯛꯄ ꯃꯐꯝꯅꯤꯁꯦ." ꯑꯁꯨꯝꯅ ꯂꯩꯔꯤꯉꯩ ꯇꯥꯟꯖꯥ ꯑꯗꯨꯗ ꯅꯨꯄꯤ ꯑꯃꯒꯤ ꯈꯣꯟꯖꯦꯜꯗ ꯀꯞꯄꯒꯤ ꯃꯈꯣꯜ ꯇꯥꯔꯛꯂꯝꯃꯤ. ꯀꯗꯥꯏꯗꯅꯣ ꯍꯥꯏꯗꯨꯅ ꯀꯣꯏꯂꯩ ꯂꯩꯗꯨꯅ ꯌꯦꯡꯂꯨꯕ ꯃꯇꯝꯗꯗꯤ ꯂꯥꯞꯇꯛꯅ ꯄꯨꯈ꯭ꯔꯤ ꯑꯃꯒꯤ ꯃꯄꯥꯜꯗ ꯅꯨꯄꯤ ꯑꯃ, ꯑꯃꯟ ꯑꯀꯥꯏ ꯁꯦꯠꯄ ꯂꯩꯁꯥꯕꯤ ꯃꯥꯟꯕꯤ ꯅꯨꯄꯤ ꯑꯃꯈꯛ ꯃꯃꯥꯏ ꯈꯨꯝꯖꯤꯟꯗꯨꯅ ꯊꯃꯣꯏ ꯁꯣꯛꯅ ꯀꯞꯂꯤꯕꯗꯨ ꯎꯔꯝꯃꯤ. ꯄꯥꯏꯈꯣꯝꯕꯅ, "ꯑꯦ, ꯃꯥꯗꯤ ꯀꯞꯐꯝ ꯏꯔꯩ ꯂꯩꯇꯗꯧꯅ ꯂꯩꯈꯣꯝ ꯃꯔꯛꯁꯤꯗ ꯀꯔꯤ ꯇꯧꯔꯤꯕ?" ꯊꯥꯅꯤꯜ ꯄꯥꯏꯈꯣꯝꯕꯒꯤ ꯋꯥꯗꯣ ꯇꯥꯗꯕ ꯃꯈꯩ ꯅꯨꯄꯤꯗꯨꯒꯤ ꯃꯅꯥꯛꯇ ꯆꯦꯟꯈꯤꯔꯝꯃꯤ. ꯄꯥꯏꯈꯣꯝꯕ ꯃꯈꯨꯠꯀꯥꯗꯨ ꯇꯤꯡꯊꯣꯛꯂꯒ, "ꯍꯩꯃꯥ, ꯏꯇꯥꯎ, ꯉꯥꯏꯈꯨꯋꯣ. ꯑꯩꯒ ꯍꯧꯔꯝꯗꯤꯅꯦ ꯃꯇꯣꯝꯇꯒ ꯆꯠꯂꯦ. ꯍꯦꯂꯣꯏꯒ ꯑꯣꯏꯔꯝꯃꯗꯤ ꯅꯪꯕꯨ ꯆꯦꯜꯂꯒ ꯄꯨꯈꯤꯕ ꯇꯥꯔꯦ ꯍꯥꯏꯋꯥꯅꯤ." ꯑꯁꯤ ꯍꯥꯏꯗꯨꯅ ꯊꯥꯅꯤꯜꯒꯤ ꯇꯨꯡꯗ ꯆꯦꯜꯂꯛꯂꯝꯃꯤ. ꯊꯥꯅꯤꯜ ꯅꯨꯄꯤ ꯑꯗꯨꯒꯤ ꯃꯅꯥꯛꯇ ꯅꯤꯡꯒꯥꯡ ꯐꯝꯗꯔꯒ ꯂꯦꯡꯖꯨꯝꯗ ꯄꯥꯏꯗꯨꯅ, "ꯁꯈꯦꯂꯕꯤ, ꯀꯔꯤ ꯇꯧꯔꯦ? ꯃꯐꯝ ꯑꯁꯤꯗ ꯅꯇꯣꯝꯇ ꯀꯞꯇꯨꯅ ꯂꯩꯔꯕꯗꯤ?" ꯅꯨꯄꯤ ꯑꯗꯨꯅ ꯃꯃꯥꯏ ꯅꯣꯡꯈꯠꯇꯨꯅ ꯀꯞꯂꯨꯕꯒꯤ ꯍꯤꯛ ꯍꯤꯛ ꯂꯥꯎꯔꯒ, "ꯅꯊꯧꯔꯣ? ꯃꯤ ꯀꯞꯅꯤꯡꯗꯅ ꯀꯞꯄꯤꯅꯤ." ꯈꯨꯝꯗꯣꯔꯛꯂꯤꯕ ꯋꯥꯍꯩ ꯑꯗꯨꯒ ꯀꯞꯂꯨꯕꯒꯤ ꯅꯨꯡꯁꯤꯔꯕ ꯃꯥꯏꯊꯣꯡ, ꯄꯤꯛꯇꯛ ꯇꯧꯕ ꯈꯖꯥꯏ, ꯆꯝꯂꯕ ꯃꯇꯧ ꯑꯗꯨꯕꯨ ꯎꯕꯗ ꯊꯥꯅꯤꯜꯗꯤ ꯀꯔꯤꯅꯣꯃ ꯇꯧꯈ꯭ꯔꯦ. ꯊꯥꯅꯤꯜꯒꯤ ꯃꯇꯧ ꯑꯗꯨꯕꯨ ꯎꯔꯒ ꯄꯥꯏꯈꯣꯝꯕ ꯊꯧꯁꯥꯗꯅ, "ꯅꯨꯄꯥ ꯑꯁꯦ ꯅꯨꯡꯁꯤ ꯇꯦꯟꯖꯩꯅ ꯊꯤꯟꯈ꯭ꯔ ꯃꯥꯜꯂꯤꯅꯦ ꯇꯧꯔꯤꯁꯦ. ꯑꯩꯒꯤꯗꯤ ꯇꯦꯟ ꯄꯟꯐꯝ ꯂꯩꯇ꯭ꯔꯦ. ꯑꯗꯨꯅ ꯁ꯭ꯋꯥꯏꯗꯒꯤ ꯊꯣꯛꯍꯧꯕꯅ ꯐꯔꯅꯤ." ꯑꯁꯤ ꯍꯥꯏꯗꯨꯅ ꯄꯥꯏꯈꯣꯝꯕꯅ ꯃꯐꯝ ꯑꯗꯨꯗꯒꯤ ꯈꯔ ꯂꯥꯞꯇꯛꯅ ꯎꯔꯨꯝ ꯑꯃꯒꯤ ꯃꯈꯥꯗ ꯐꯝꯗꯨꯅ ꯑꯪꯒꯨꯔ ꯆꯥꯗꯨꯅ ꯂꯩꯈ꯭ꯔꯦ. "ꯀꯔꯤ ꯃꯔꯝꯒꯤ ꯀꯞꯂꯤꯕꯅꯣ? ꯑꯩꯅ ꯃꯇꯦꯡ ꯄꯥꯡꯕ ꯉꯝꯕ ꯑꯣꯏꯔꯗꯤ ꯑꯩ ꯄꯥꯡꯖꯒꯦ." ꯅꯨꯄꯤ ꯑꯗꯨꯅ ꯍꯤꯛ ꯍꯤꯛ ꯂꯥꯎꯔꯒ ꯑꯉꯥꯡ ꯃꯆꯥꯗꯧꯅ, "ꯑꯩꯁꯦ ꯏꯃꯥꯅꯅꯦ ꯆꯥꯛ ꯊꯣꯡꯕ ꯍꯩꯇꯦ, ꯅꯌꯨꯝ ꯄꯥꯟꯕ ꯌꯥꯔꯒꯅ ꯐꯨꯔꯤꯕ." ꯋꯥꯗꯨ ꯇꯥꯕꯗ ꯄꯥꯏꯈꯣꯝꯕ ꯇꯟ ꯆꯥꯔꯝꯕꯗꯒꯤ ꯈꯪꯍꯥ ꯍꯥꯔꯝꯃꯤ. ꯑꯗꯨꯒ ꯊꯥꯅꯤꯜꯗ ꯀꯔꯦꯝꯅꯅ, "ꯍꯣ, ꯊꯃꯣꯏꯅ ꯈꯣꯏꯗꯥꯖꯕꯤꯗꯣ, ꯑꯉꯥꯡ ꯃꯆꯥ ꯆꯍꯤ ꯑꯃꯠꯇ ꯐꯥꯔꯤꯕꯒꯨꯝꯅ ꯍꯦꯛ ꯇꯧꯔꯗꯅ, ꯄꯥꯝꯃꯗꯤ ꯆꯨꯈꯤꯅꯤ ꯈꯜꯂꯤꯀꯣ ꯑꯗꯥ ꯃꯣꯔꯥꯗꯣ."
Thanil mamitu phaira paikhomada yenglaklammi adubu wadi karisu ngangnamda nupi aduda momon noklaga yengjarammi nupi aduna mapi adu taithoklaga saurangnana karigino nangna ina kaplaga noktanaga tawriduba yam usitabagi waro nate sagenbi adumna khangano aidi nangi chamjamjabana tawduda sumnung shirubagi momonok jabani nupi aduna mamit langkhalaklaga kariba aibu nungsiba hojikida ngasidi khadang mapi thingnaredana nupi aduna makhwanga do metlaga ai sibu khadang mapi kaina he nang hatura paikhomba onsilaklaga sakyamna kakna hairakpani wadu tabada paikhomba sor sangna hontoklaga ha Thanil ai machingla adine kaya nungai naroi ko nupi dane popa khuna thaningde ba ai Thanil na tapna sagelabi sagotkinu aikoi ani se athapa khungang amadagi lakpani iril lepa ko bo mafam adudane basi khonglunabagi damakta khongsalakpani wari haiduna pothagi tawbaga nangna kaptuna leibado ubada karigino khangningduna hangjarakpani nupi adu yamna harauna Thanilgi makhutka adu ta pairaklaga aya nanglo basi khongbada maming chale haiba maming dubu Thanil haibado Thanil makhutka pairakpaduda masadu ithak thakatkre icham chamboi ningluraga yamna koidana mangau thiramba aduda ingak ngakjarami somda paikhomba machin khomlaga pura hinjaya tambin nupagi khudanga se tapka paimi ado aigidi paibinaba leitriko wasi hairaga mahakna urum tangjafam lauriba ujawaduda makok adu yaisinjarami Thanilna mani ai basi khongbaduni adu nangbu kari ming kaubagi nupi aduna Thanilna hariba wagadu tadaba makhai khongdagina ton phawba yenglaga masaga du tap pairaga nangdi basi khongba haibada sunatana nasasu yam phai kuchu su phaje nasak su phaje aidi nange maiga se sitkanala dana yam phaje haiba ada aidi mai su phuri thumi kuchu su yam ngau hode aisu nangdongno phajani ada kamai tawdoino Thanil noklaga ayung anta hogalo asengba aying manungsito nasada phuhalo adugane ima babung ahal laman singbu ikai khumnaba haigadawani adu oiradine masa mathumta masak adum phasara adamni nupi aduna momon noklaga adudi hayengdagi hobutare ado ayuk hagopada kharadi tandi tale ado nangi mingbu kari kauge ibong aigi mingbu dine leibi kawe yam phaje ado nangdi iril lebakta tawgodobo kumhai aduda laudana aigi basigi nungsiraba surdo tananaba ibong aisu kumhai duda jagoi kadabane soidana tajage Thanil momon noklaga ningthijabi savanga phajabi saktam adugana uthorakpa jagoigi saktamdi mipum khudingi thamoibu sumatkani thajai nangi jagoitabu khaurangna yengnanaba ngaijaramge matam ase thengjilakadori aduna ekhoi chananaba tawrage ko hoi bung leibi hinjaya tambi chak thongbadudi phajana tamuko ekhoi dause injang hautradi letrin manak yawe hairi chak lukado Thanil paikhomagi machin adu mensilaga momon nokpa maithong aduna amuktang leibiromda onthoraklami aduga adumak sagol thauduna anidu chatkirami leibi harauna mafam aduda hauba barat lei pambi adugi masa adu theklaga angang macha amagum harauna chongduna mayumlomda halaklami sumangda cheng khaptuna leiriba mama kabok leina hai ngasai makai kalai chalubagi nangbo aina chak thongba haitena khitang nganglubagibu atuk yamna waroba thengna gansida hanjila ibanine imagi pema matungdadi adumna tawgonuko mase wakhal yamna wai nabung thopasu ngasai makai nangbu thiruni haiduna chatkibani hojik phawba halakte haidanane ai thawai waram libani leibibu mama mapa amadi mabungna yamna luna tawjarami luna tawmanbagi matik leibina hojik jagoi saba khak hairaga ataidi thabakari su suhanda thambana karimata haitribani adubu leibi atanba nupi amadi natte mama mapana thabak amata suhanda takpi tambidaba aduda maduna maram oiraga haitribani ingaw ngaujana ichamchamna leisabini leibi mamabu konsilaga ima aine hayeng khaide amta saoroi
ꯑꯩ ꯉꯁꯤꯅꯦ ꯅꯨꯃꯤꯗꯥꯡꯗꯒꯤ ꯆꯥꯛꯇꯣ ꯊꯣꯡꯕ ꯍꯩꯇ꯭ꯔꯤꯐꯥꯎ ꯇꯝꯃꯗꯣꯏꯅꯤ ꯑꯗꯨꯒꯅꯦ ꯌꯥꯍꯧꯁꯨ ꯉꯟꯇꯥꯅ ꯍꯧꯒꯠꯂꯒ ꯁꯨꯃꯥꯡꯒꯥꯁꯦ ꯋꯥꯏ ꯇꯩꯔꯒ ꯏꯔꯨ ꯁꯦꯡꯅ ꯂꯨꯖꯊꯣꯛꯑꯒ ꯗꯨꯛ ꯊꯥꯎꯃꯩꯁꯨ ꯊꯥꯗꯣꯏꯅꯤꯉꯣ ꯇꯟꯖꯥ ꯑꯗꯨꯗ ꯃꯕꯨꯡ ꯊꯣꯛꯄ ꯑꯗꯨ ꯐꯠ ꯂꯤꯠꯁꯤꯜꯂꯛꯂꯒ ꯃꯥꯟꯖ ꯄꯥꯝꯃꯨꯕ ꯁꯥꯐꯕ ꯁꯛ ꯐꯖꯕꯗꯨꯅ ꯅꯤꯡꯊꯤꯅ ꯄꯔꯦꯡ ꯅꯥꯏꯅ ꯇꯥꯛꯄꯤꯔꯝꯂꯕꯅꯤꯅ ꯍꯧꯖꯤꯛꯇꯤ ꯍꯩꯔꯝꯂꯅꯤ ꯈꯜꯂꯤ ꯀꯕꯣꯛꯂꯩ ꯑꯃꯁꯨꯡ ꯂꯩꯕꯤꯗꯣ ꯈꯪꯂꯗꯨꯅ ꯊꯣꯛꯄꯗ ꯈꯨꯄꯥꯛ ꯑꯗꯨꯅ ꯃꯄꯥꯝꯕꯣꯝ ꯑꯗꯨꯗ ꯇꯞꯅ ꯊꯥꯔꯝꯃꯤ ꯂꯩꯕꯤ ꯁꯧꯔꯥꯡꯅꯅ ꯇꯥꯃꯣ ꯑꯗꯨꯃꯥꯏꯅꯒꯗꯤ ꯍꯥꯏꯔꯛꯀꯅꯨꯗ ngasi kakta thengna nupani mi ire leibakta basi khongnanabagidamak lakpani khangdi khangdana wa ngangano ai saujarakani ho akoi sulamna ujabado mi gi pakhangdugi makhutta se tap tap pairadana holo shinbiranu arotpado mapan thoke asi haiduna imungda changkhirami kabok leina ibema karinu nabungna haribo wasibo aibu wakhalama ita tadre as ima ꯅꯪꯁꯤꯗꯤ ꯑꯩꯈꯣꯏ ꯇꯥꯃꯣꯒꯤ ꯃꯆꯤꯟꯅ ꯉꯥꯡꯂꯛꯄ ꯋꯥꯕꯨ ꯀꯩꯒꯤ ꯊꯥꯖꯔꯤꯅꯣꯕ ꯋꯥꯁꯤ ꯍꯥꯏꯔꯒ ꯊꯣꯛꯈꯤꯕ ꯊꯧꯗꯣꯛ ꯄꯨꯝꯕ ꯑꯃꯠꯇ ꯆꯤꯊꯗꯅ ꯀꯕꯣꯛꯂꯩꯗ ꯇꯝꯖꯔꯝꯃꯤ ꯑꯣ ꯑꯗꯨꯗꯤ ꯅꯪꯁꯨ ꯂꯥꯟꯗ꯭ꯔꯣ ꯃꯤꯒꯤ ꯃꯁꯛ ꯈꯪꯗꯕ ꯄꯥꯈꯪ ꯑꯗꯨꯗ ꯈꯨꯗꯥꯡꯒ ꯄꯥꯏꯔꯨꯏꯗꯨꯕꯨ ꯑꯣꯟꯊꯣꯛꯅ ꯏꯀꯥꯏꯖꯔꯦꯗ ꯏꯁ ꯆꯠꯂꯣꯗ ꯃꯥꯒꯤ ꯃꯈꯨꯠꯇꯨꯕꯨ ꯁꯅꯥꯅ ꯁꯥꯕ ꯈꯨꯠꯂꯣ ꯀꯅꯥꯅ ꯄꯥꯏꯕ ꯌꯥꯗꯦ ꯀꯥꯏꯅ ꯍꯥꯏꯅꯒꯦ ꯑꯔꯥꯟꯕ ꯊꯕꯛ ꯇꯧꯕꯁꯨ ꯅꯠꯇꯅ ꯕꯥꯁꯤ ꯈꯣꯡꯕ ꯑꯐꯥꯎꯕ ꯑꯣꯏꯔꯝꯕꯗꯨꯗꯅꯦ ꯉꯛꯄꯗꯒꯤ ꯃꯈꯨꯠꯇꯣ ꯐꯠ ꯄꯥꯏꯈꯤꯕꯒꯤ ꯋꯥꯅꯤ ꯑꯁ ꯌꯥꯔꯦ ꯅꯣꯏꯒ ꯉꯥꯡꯅꯗꯅ ꯃꯇꯝꯁꯦ ꯂꯣꯏꯅ ꯃꯥꯡꯉꯦ ꯑꯩ ꯖꯒꯣꯏ ꯇꯝꯃꯨꯈꯤꯒꯦ ꯑꯗꯨꯒꯅꯦ ꯆꯥꯛ ꯊꯣꯡꯂꯝꯗꯥꯏꯗ ꯀꯧꯔꯛꯎꯀꯣ ꯑꯁꯤ ꯍꯥꯏꯔꯒ ꯂꯩꯕꯤꯗꯨ ꯆꯪꯈꯤꯔꯝꯃꯤ ꯁꯣꯝꯗꯅ ꯄꯥꯏꯈꯣꯝꯕ ꯑꯃꯗꯤ ꯊꯥꯅꯤꯜ ꯑꯁꯨꯝ ꯂꯥꯛꯄꯅ ꯆꯤꯡꯌꯥ ꯀꯧꯕ ꯈꯨꯜ ꯑꯃꯗ ꯑꯃꯨꯛ ꯊꯨꯡꯂꯔꯦ ꯅꯨꯃꯤꯗꯥꯡꯒꯤ ꯃꯇꯝ ꯌꯧꯁꯤꯜꯂꯛꯂꯕꯗ ꯄꯨꯛꯆꯦꯜ ꯆꯥꯎꯔꯕ ꯑꯍꯜ ꯑꯃꯒꯤ ꯃꯌꯨꯝꯗ ꯑꯍꯤꯡ ꯑꯗꯨ ꯌꯥꯔꯦꯛꯆꯔꯝꯃꯤ ꯑꯁꯨꯝꯅ ꯍꯥꯏꯅꯈꯤꯕ ꯅꯨꯃꯤꯠ ꯑꯗꯨ ꯌꯧꯔꯗꯨꯅ ꯃꯍꯩ ꯀꯨꯝꯍꯩ ꯑꯗꯨꯕꯨ ꯌꯥꯎꯅꯅꯕ ꯍꯥꯏꯗꯨꯅ ꯏꯔꯤꯜ ꯀꯧꯕ ꯂꯩꯄꯥꯛ ꯑꯗꯨꯗ ꯑꯆꯧꯕ ꯂꯝꯄꯥꯛ ꯑꯃꯗ ꯂꯩꯄꯥꯛ ꯀꯌꯥꯗꯒꯤ ꯃꯤꯌꯥꯝ ꯇꯤꯜꯂꯔꯦ ꯀꯨꯝꯍꯩ ꯑꯗꯨꯗ ꯖꯒꯣꯏ ꯎꯠꯀꯗꯧꯕ ꯏꯁꯩ ꯁꯛꯀꯗꯧꯕ ꯃꯤꯆꯪ ꯇꯧꯒꯗꯕ ꯑꯃꯗꯤ ꯃꯁꯥꯒꯤ ꯍꯩꯖꯕ ꯃꯍꯩ ꯎꯠꯀꯗꯕ ꯀꯌꯥ ꯑꯃꯅ ꯄꯔꯦꯡ ꯂꯦꯡꯗꯨꯅ ꯂꯩꯔꯝꯃꯤ ꯊꯥꯅꯤꯜ ꯃꯍꯥꯛꯀꯤ ꯊꯃꯣꯏꯒꯤ ꯈꯣꯏꯗꯥꯖꯕꯤ ꯃꯍꯥꯛꯄꯨ ꯎꯖꯔꯗꯤ ꯍꯥꯏꯗꯨꯅ ꯈꯨꯅꯤꯡ ꯀꯥꯡꯈꯠꯇꯨꯅ ꯌꯦꯡꯖꯔꯝꯃꯤ ꯄꯥꯏꯈꯣꯝꯕ ꯊꯥꯅꯤꯜꯒꯤ ꯃꯅꯥꯀꯣꯡ ꯃꯌꯥꯗ ꯍꯣ ꯄꯥꯃꯨꯕꯧ ꯊꯥꯅꯤꯜ ꯈꯪꯕꯣꯏ ꯂꯥꯛꯄꯣꯏ ꯄꯥꯏꯈꯣꯝꯕꯒꯤ ꯃꯃꯥꯏꯗ ꯈꯨꯄꯥꯛꯅ ꯊꯥꯔꯛꯂꯝꯃꯤ ꯃꯃꯥꯏ ꯑꯗꯨ ꯑꯅꯥꯕ ꯐꯥꯎꯔꯗꯨꯅ ꯑꯌꯣ ꯑꯁ ꯁꯨꯃꯥꯏꯅ ꯈꯨꯄꯥꯛꯅ ꯊꯥꯕꯕꯨ ꯍꯧꯅꯕ꯭ꯔꯣ ꯑꯁ ꯃꯥꯏꯒꯁꯦ ꯇꯪꯈꯥꯏꯕꯨ ꯇꯥꯈ꯭ꯔ ꯃꯥꯜꯂꯤꯅꯦ ꯆꯤꯛ ꯆꯤꯛ ꯂꯥꯎꯔꯤꯃꯤ ꯅꯪꯗꯤ ꯅꯊꯧ ꯂꯩꯇ ꯀꯅꯥꯅ ꯃꯤꯒꯤ ꯅꯥꯀꯣꯡ ꯃꯌꯥꯁꯤꯗ ꯁꯤꯕꯨ ꯁꯤꯍꯧꯗ꯭ꯔꯤꯕꯗꯣ ꯅꯔꯥꯏꯕꯛ ꯐꯔꯕꯅꯤ ꯏꯕꯨꯡꯉꯣ ꯑꯩ ꯕꯥꯁꯤꯁꯦ ꯉꯥꯛꯇ ꯎꯔꯥꯏꯔꯨꯈꯤꯒꯦ ꯑꯁꯨꯝꯅ ꯃꯤꯀꯨꯞ ꯈꯔꯒꯤ ꯃꯇꯨꯡꯗ ꯀꯨꯝꯍꯩ ꯑꯗꯨ ꯍꯧꯔꯦ ꯃꯤꯑꯣꯏ ꯀꯌꯥ ꯑꯃ ꯃꯥꯒꯤ ꯍꯩꯖꯕ ꯎꯠꯂꯝꯃꯤ ꯊꯥꯅꯤꯜꯒꯤ ꯇꯥꯡꯀꯛꯁꯨ ꯌꯧꯔꯛꯂꯗꯨꯅ ꯅꯤꯡꯊꯤꯖꯅ ꯎꯠꯂꯝꯃꯤ ꯃꯤꯌꯥꯝ ꯄꯨꯝꯕ ꯍꯔꯥꯎꯅ ꯅꯨꯡꯉꯥꯏꯅ ꯐꯖꯔꯕ ꯕꯥꯁꯤꯒꯤ ꯁꯨꯔ ꯑꯗꯨꯕꯨ ꯇꯥꯖꯔꯝꯃꯤ ꯑꯗꯨꯕꯨ ꯊꯥꯅꯤꯜ ꯃꯊ꯭ꯋꯥꯏꯗꯤ ꯀꯌా ꯅꯨꯡꯉꯥꯏꯖꯔꯝꯗꯦ ꯂꯣꯏꯒꯗꯧꯔꯕ ꯑꯗꯨ ꯐꯥꯎꯕ ꯊꯣꯠꯂꯕꯤ ꯆꯤꯟꯕꯥꯜ ꯑꯗꯨꯅ ꯍꯥꯏꯔꯛꯈꯤꯕ ꯖꯒꯣꯏ ꯁꯥꯒꯅꯤ ꯍꯥꯏꯕ ꯋꯥꯍꯩ ꯑꯗꯨꯇ ꯅꯤꯡꯁꯤꯡꯗꯨꯅꯇ ꯂꯩꯖꯔꯝꯃꯤ ꯄꯥꯏꯈꯣꯝꯕꯁꯨ ꯊꯥꯅꯤꯜꯅ ꯏꯁꯨꯛ ꯁꯨꯛꯅ ꯂꯩꯕ ꯑꯗꯨꯗ ꯅꯨꯡꯉꯥꯏꯇ꯭ꯔꯗꯨꯅ ꯏꯇꯥꯎ ꯀꯔꯤꯒꯤꯅꯣ ꯅꯪꯅ ꯑꯗꯨꯛꯅ ꯄꯨꯛꯅꯤꯡ ꯁꯣꯟꯊꯔꯤꯕꯗꯨꯕꯣ ꯂꯩꯕꯤꯗꯣ ꯉꯁꯤ ꯖꯒꯣꯏ ꯁꯥꯕ ꯂꯥꯛꯇ꯭ꯔꯕꯁꯨ ꯑꯩꯈꯣꯏꯅ ꯌꯨꯝꯗ ꯍꯟꯈꯤꯕꯗ ꯃꯥꯕꯨ ꯊꯤꯔꯒ ꯎꯅꯔꯒ ꯂꯣꯏꯔꯕꯗꯨꯕꯨ ꯑꯗꯨꯕꯨ ꯈꯪꯍꯧꯗꯅ ꯃꯤꯌꯥꯝ ꯇꯤꯜꯂꯤꯕ ꯑꯗꯨꯒꯤ ꯃꯃꯥꯡꯗ ꯅꯤꯡꯊꯤꯅ ꯐꯤꯖꯣꯜ ꯁꯦꯠꯇꯨꯅ ꯀꯦꯔꯒ ꯏꯔꯦꯝꯕꯤ ꯑꯃꯒꯤ ꯁꯛꯇꯝ ꯃꯥꯟꯕ ꯃꯈꯩ ꯂꯩꯕꯤꯗꯨ ꯖꯒꯣꯏ ꯁꯥꯒꯗꯕꯒꯤ ꯊꯣꯔꯛꯂꯦ ꯃꯗꯨ ꯎꯕꯗ ꯊꯥꯅꯤꯜ ꯁꯨꯛꯊꯔꯝꯕ ꯃꯥꯏꯊꯣꯡ ꯑꯗꯨ ꯑꯅꯧꯕ ꯑꯁꯥ ꯑꯃ ꯂꯥꯛꯂꯕꯒꯨꯝꯅ ꯃꯣꯃꯣꯟ ꯅꯣꯛꯇꯨꯅ ꯂꯩꯕꯤꯒꯤ ꯖꯒꯣꯏ ꯑꯗꯨꯕꯨ ꯃꯃꯤꯠ ꯀꯨꯞꯇꯕ ꯃꯈꯩ ꯌꯦꯡꯖꯔꯝꯃꯤ ꯑꯁꯨꯝꯅ ꯀꯨꯝꯍꯩ ꯑꯗꯨ ꯃꯄꯨꯡ ꯐꯥꯅ ꯂꯣꯏꯁꯤꯟꯈ꯭ꯔꯦ ꯂꯩꯕꯤꯁꯨ ꯌꯥꯝꯈ꯭ꯔꯕ ꯃꯤꯌꯥꯝ ꯑꯗꯨꯒꯤ ꯃꯔꯛ ꯑꯗꯨꯗ ꯂꯤꯠꯇꯨꯅ ꯊꯥꯅꯤꯜꯒꯤ ꯃꯥꯏꯀꯩꯗꯕꯨ ꯊꯤꯔꯛꯂꯝꯃꯤ ꯊꯥꯅꯤꯜꯁꯨ ꯂꯩꯕꯤ ꯃꯍꯥꯛꯀ ꯎꯅꯖꯅꯤꯡꯕꯅꯤ ꯑꯗꯨꯕꯨ ꯆꯠꯄꯒꯤ ꯃꯇꯝ ꯑꯗꯨ ꯌꯧꯔꯛꯂꯕꯅꯤꯅ ꯁꯒꯣꯜ ꯀꯥꯈꯠꯇꯨꯅ ꯊꯧꯒꯗꯕꯒꯤ ꯁꯦꯝ ꯁꯥꯔꯝꯃꯤ ꯂꯩꯕꯤ ꯊꯥꯅꯤꯜꯕꯨ ꯊꯤꯖꯕꯗ ꯎꯗ꯭ꯔꯕꯗ ꯄꯦꯔꯤ ꯑꯀꯣꯏꯕꯗꯨꯗ ꯀꯣꯏꯂꯩ ꯂꯩꯗꯨꯅ ꯌꯦꯡꯖꯔꯝꯃꯤ ꯑꯗꯨꯕꯨ ꯎꯔꯦ ꯁꯒꯣꯜ ꯃꯊꯛꯇ ꯇꯣꯡꯈꯠꯇꯨꯅ ꯂꯩꯔꯤꯕꯗꯨ ꯃꯗꯨ ꯎꯕꯗ ꯊꯤꯟꯊꯕ ꯇꯧꯗ ꯊꯥꯅꯤꯜꯕꯨ ꯀꯧꯔꯗꯨꯅ ꯆꯦꯜꯂꯛꯂꯝꯃꯤ ꯄꯥꯏꯈꯣꯝꯕ ꯈꯣꯟꯖꯦꯜ ꯑꯗꯨꯕꯨ ꯇꯥꯔꯗꯨꯅ ꯏꯇꯥꯎ ꯈꯣꯟꯖꯦꯜꯁꯤꯕꯨ ꯅꯣꯏꯒꯤ ꯍꯤꯡꯆꯥꯕꯤꯗꯨꯒꯤ ꯃꯥꯟꯈ꯭ꯔꯦꯗ ꯊꯥꯅꯤꯜ ꯇꯨꯡ ꯑꯣꯟꯗꯨꯅ ꯌꯦꯡꯊꯣꯛꯂꯨꯕꯗ ꯂꯩꯕꯤꯅ ꯆꯦꯜꯂꯛꯂꯤꯕ ꯑꯗꯨ ꯎꯔꯝꯃꯤ ꯁꯒꯣꯜ ꯑꯗꯨꯗꯒꯤ ꯐꯠ ꯀꯨꯝꯊꯔꯒ ꯍꯔꯥꯎꯅ ꯅꯣꯛꯆꯔꯛꯂꯝꯃꯤ ꯂꯩꯕꯤ ꯁꯣꯔ ꯊꯕꯦꯠ ꯍꯣꯜꯂꯒ ꯈꯨꯔꯨ ꯁꯦꯜꯂꯗꯨꯅ ꯑꯁ ꯏꯕꯨꯡ ꯀꯩꯒꯤꯅꯣ ꯆꯠꯂꯒꯦꯒ ꯑꯝꯇ ꯍꯥꯏꯔꯝꯗꯕꯤ ꯆꯠꯀꯦ ꯈꯜꯂꯤꯕꯗꯤ ꯑꯩꯗꯤ ꯉꯁꯥꯏ ꯃꯈꯩ ꯅꯪꯕꯨ ꯊꯤꯕꯗ ꯀꯌꯥꯝ ꯋꯥꯏ ꯈꯪꯕ꯭ꯔꯥ ꯅꯪꯒꯤ ꯖꯒꯣꯏ ꯑꯩ ꯃꯤꯀꯨꯞ ꯑꯃ ꯐꯥꯎꯕ ꯆꯤꯊꯗꯅ ꯌꯦꯡꯖꯩ ꯌꯥꯝ ꯐꯖꯩ ꯑꯩꯗꯤ ꯁ꯭ꯋꯔꯒ ꯊꯛꯇꯒꯤ ꯂꯥꯏ ꯅꯨꯔꯥꯕꯤ ꯀꯌꯥ ꯀꯨꯝꯊꯔꯛꯇꯨꯅ ꯑꯩꯒꯤ ꯃꯤꯠꯃꯥꯡꯗ ꯖꯒꯣꯏ ꯁꯥꯗꯨꯅ ꯂꯦꯟꯅꯔꯤꯕꯣꯏ ꯅꯤꯡꯂꯨꯔꯤ
ꯂꯩꯕꯤ ꯃꯣꯃꯣꯟ ꯅꯣꯛꯂꯒ ꯏꯕꯨꯡꯁꯨ ꯑꯩꯕꯨ ꯄꯪꯊꯥꯗ ꯍꯦꯛ ꯊꯥꯒꯠꯄꯤꯔꯤ ꯄꯥꯏꯈꯣꯝꯕ ꯃꯈꯅꯥꯎ ꯑꯗꯨ ꯁꯦꯝꯂꯒ ꯂꯩꯕꯤ ꯑꯩꯁꯨ ꯄꯥꯈꯪꯅꯦ ꯁꯛꯁꯨ ꯑꯗꯨꯝ ꯑꯇꯣꯞꯄꯒ ꯌꯦꯡꯅꯕꯗ ꯅꯥꯞꯄꯅꯤꯗ ꯌꯥꯔꯗꯤ ꯅꯨꯄꯥꯒꯤ ꯈꯨꯗꯥꯡꯒ ꯆꯤꯡꯉꯒ ꯄꯨꯒꯗꯧꯕꯤ ꯑꯃ ꯄꯥꯝꯃꯤꯗ ꯅꯪ ꯈꯔ ꯑꯝꯇ ꯁꯦꯝꯕꯤꯌꯨꯗꯅ ꯂꯩꯕꯤ ꯄꯥꯏꯈꯣꯝꯕꯗ ꯃꯨꯟꯅ ꯌꯦꯡꯂꯒ ꯏꯁ ꯁꯛ ꯐꯖꯩꯌꯦꯅ ꯍꯥꯏꯔꯒ ꯀꯔꯤꯒꯤ ꯑꯩꯉꯣꯟꯗ ꯅꯨꯄꯤ ꯁꯦꯝꯕꯤꯌꯨ ꯍꯥꯏꯔꯤꯗꯤ ꯐꯖꯔꯗꯤ ꯅꯨꯄꯤꯅ ꯀꯣꯏꯇꯥꯟ ꯇꯥꯟꯅꯗꯣ ꯅꯠꯇ꯭ꯔꯣ ꯏꯕꯨꯡ ꯍꯣꯏꯅꯦ ꯑꯗꯨꯁꯨ ꯑꯃꯔꯣꯝꯗ ꯆꯨꯝꯃꯤꯅꯦ ꯑꯗꯣ ꯑꯃꯔꯣꯝꯗ ꯑꯃꯨꯛ ꯂꯥꯜꯂꯤ ꯀꯔꯤꯒꯤꯅꯣ ꯍꯥꯏꯕꯗꯤ ꯁꯛꯁꯦ ꯐꯖꯃꯜꯂꯁꯨ ꯅꯨꯄꯤ ꯀꯣꯏꯅꯤꯡꯉꯥꯏ ꯂꯩꯇꯦꯕ ꯑꯩꯅ ꯐꯖꯕ ꯍꯦꯟꯈꯤꯒꯗ꯭ꯔꯥ ꯍꯥꯏꯕꯒꯤ ꯑꯀꯤꯕ ꯂꯩꯕ ꯃꯥꯜꯂꯤ ꯑꯁ ꯏꯕꯨꯡꯒꯤ ꯈꯗꯥꯡꯁꯤꯗꯤ ꯑꯣꯟꯊꯣꯛꯅ ꯌꯥꯈ꯭ꯔꯦꯍꯦ ꯇꯥꯟꯖꯥ ꯑꯗꯨꯗ ꯊꯣꯛꯄꯁꯨ ꯐꯠ ꯆꯪꯁꯤꯜꯂꯛꯂꯒ ꯉꯁꯥꯏ ꯕꯥꯁꯤ ꯈꯣꯡꯕ ꯅꯨꯄꯥꯗꯨꯔꯥ ꯑꯩꯁ ꯃꯁꯤꯗꯤ ꯄꯨꯔꯥ ꯂꯩꯔꯦꯝꯕꯅꯤꯅꯦ ꯃꯁꯥꯒꯁꯦ ꯇꯨꯞ ꯇꯨꯞ ꯂꯥꯎꯏꯅꯦꯍꯦ ꯃꯁꯛꯅ ꯃꯔꯣꯜ ꯑꯃ ꯐꯖꯔꯤꯕ ꯅꯣꯞꯇꯦꯀꯣ ꯅꯣꯞꯇꯦ ꯑꯩꯒꯤ ꯏꯃꯨꯡꯒꯤ ꯃꯔꯤ ꯑꯣꯏꯕꯗ ꯂꯦꯝꯖꯅꯤꯡꯉꯥꯏ ꯑꯣꯏꯅꯦ ꯄꯥꯏꯈꯣꯝꯕ ꯑꯃꯗꯤ ꯊꯥꯅꯤꯜꯗꯤ ꯊꯣꯞꯄꯕꯨ ꯃꯁꯛ ꯈꯪꯗꯕꯅ ꯏꯉꯛ ꯉꯛꯅ ꯌꯦꯡꯖꯔꯝꯃꯤ ꯂꯩꯕꯤ ꯊꯣꯞꯄꯒꯤ ꯃꯈꯨꯠ ꯑꯗꯨ ꯄꯥꯏꯗꯨꯅ ꯇꯥꯃꯣ ꯀꯩꯅꯣ ꯋꯥꯊꯤ ꯋꯥꯀꯥꯏ ꯁꯨꯔꯛꯀꯅꯨꯀꯣ ꯃꯤ ꯃꯥꯡꯗ ꯏꯀꯥꯏꯖꯩ ꯀꯔꯤ ꯇꯥꯃꯣꯕ ꯂꯩꯕꯤ ꯅꯪꯕꯨ ꯂꯨꯍꯣꯡꯉꯕ ꯅꯪꯅ ꯅꯨꯄꯥ ꯑꯁꯤꯗ ꯇꯥꯃꯣꯒ ꯀꯧꯔꯤꯁꯤꯕꯨ ꯀꯔꯝꯕ ꯃꯈꯜꯒꯤ ꯇꯥꯃꯣ ꯑꯣꯏꯔꯕꯅꯣ ꯁꯦꯔꯥꯟ ꯇꯨꯔꯥꯟ ꯑꯩꯒꯤ ꯍꯦꯛ ꯄꯣꯛꯃꯤꯟꯅꯕ ꯏꯊꯛꯀꯤ ꯑꯍꯜꯅꯤ ꯑꯉꯥꯡ ꯌꯥꯝ ꯑꯣꯏꯖꯔꯤꯀꯣ ꯑꯩꯕꯨ ꯂꯨꯍꯣꯡꯂꯕ꯭ꯔꯥ ꯀꯥꯏꯅ ꯁꯦꯠꯂꯤꯕ ꯐꯤꯖꯣꯜ ꯑꯁꯤ ꯎꯗ꯭ꯔꯣ ꯃꯧ ꯑꯣꯏꯔꯒ ꯑꯁꯨꯝꯅ ꯁꯦꯠꯀꯗ꯭ꯔꯣ ꯑꯩꯕꯣ ꯋꯥꯗꯨ ꯇꯥꯕꯗ ꯇꯨ ꯆꯨꯡꯂꯨꯔꯕ ꯊꯥꯅꯤꯜ ꯑꯗꯨ ꯃꯧ ꯅꯠꯇꯦ ꯈꯪꯂꯕꯗ ꯁꯣꯔ ꯑꯇꯞꯄ ꯑꯃ ꯍꯣꯟꯗꯣꯛꯆꯔꯛꯂꯝꯃꯤ ꯑꯗꯨꯒ ꯃꯕꯨꯡꯅꯤ ꯍꯥꯏꯕꯗꯨꯗ ꯃꯥꯅ ꯂꯣꯟꯅ ꯅꯨꯡꯁꯤꯖꯔꯤꯕ ꯑꯗꯨ ꯀꯔꯤ ꯃꯇꯥꯡꯗꯒꯤ ꯈꯪꯈ꯭ꯔꯕꯖꯥꯠꯅꯣ ꯈꯜꯂꯗꯨꯅ ꯄꯥꯈꯠꯄ ꯄꯣꯛꯆꯔꯝꯃꯤ ꯊꯣꯞꯄꯅ ꯀꯔꯤ ꯅꯪꯒꯤ ꯃꯤꯡꯗꯣ ꯊꯥꯅꯤꯜ ꯍꯥꯏꯕꯅꯤꯀꯣ ꯍꯣꯏ ꯃꯥꯅꯤ ꯏꯌꯥꯝꯕ ꯊꯣꯞꯄ ꯈꯥꯛꯅ ꯅꯣꯛꯂꯒ ꯈꯣꯟꯖꯦꯜ ꯍꯧꯅ ꯆꯠꯂꯣ ꯑꯥꯗ ꯏꯌꯥꯝꯕ ꯀꯥꯏꯅ ꯑꯗꯨꯗꯤ ꯀꯔꯤ ꯀꯧꯖꯧ ꯍꯥꯏꯕꯅꯣ ꯏꯕꯥꯏ ꯀꯧꯅꯦ ꯍꯧꯖꯤꯛꯇꯒꯤ ꯍꯧꯅ ꯀꯧꯕ ꯍꯧꯅꯔꯗꯤ ꯍꯌꯦꯡꯋꯥꯏ ꯏꯀꯥꯏꯅꯗ꯭ꯔꯦꯗꯅ ꯑꯅꯤꯜ ꯃꯇꯤꯟꯒ ꯍꯥꯕ ꯍꯥꯏꯕꯗꯨ ꯑꯣꯏꯔꯦ ꯂꯩꯕꯤꯅ ꯇꯥꯃꯣ ꯀꯔꯤꯅꯣꯕ ꯅꯪ ꯆꯠꯈ꯭ꯔꯣꯆꯣ ꯃꯤ ꯏꯀꯥꯏꯅꯤ ꯏꯀꯥꯏꯔꯣꯏꯁꯨ ꯈꯪꯗꯦ ꯆꯠꯂꯣꯕ ꯅꯪ ꯑꯝꯇ ꯍꯦ ꯆꯤꯟꯊꯤꯕꯤ ꯅꯆꯠ ꯈꯪꯉꯤꯅꯤꯍꯦ ꯍꯦ ꯅꯨꯄꯥ ꯅꯪꯁꯨ ꯅꯨꯄꯥ ꯊꯣ ꯑꯩꯒꯤ ꯏꯆꯜꯁꯦ ꯌꯥꯝ ꯐꯕꯅꯤꯀꯣ ꯅꯨꯡꯁꯤ ꯄꯥꯝꯃꯦ ꯍꯥꯏꯔꯗꯤ ꯁꯠ ꯁꯠ ꯐꯣꯡꯗꯣꯛꯅꯧ ꯅꯠꯇ꯭ꯔꯗꯤꯅꯦ ꯑꯇꯣꯞꯄꯅ ꯍꯥꯏꯖꯈꯤꯅꯤ ꯃꯕꯨꯡ ꯑꯃ ꯑꯣꯏꯅ ꯃꯆꯜꯒꯤꯗꯃꯛ ꯕꯣꯔ ꯈꯟꯕꯗꯅꯦ ꯑꯆꯧꯕ ꯊꯧꯗꯥꯡ ꯂꯧꯗꯨꯅ ꯆꯪ ꯊꯣꯛꯄ ꯊꯤꯕꯗ ꯅꯪꯅ ꯇꯣꯉꯥꯟꯕ ꯃꯒꯨꯟ ꯑꯃ ꯆꯦꯟꯕꯒꯨꯝꯅ ꯇꯧꯏꯀꯣ ꯂꯩꯕꯤ ꯏꯀꯥꯏꯅ ꯋꯥ ꯃꯈꯥ ꯀꯔꯤꯁꯨ ꯇꯥꯔꯝꯗ ꯊꯣꯞꯄꯗ ꯌꯦꯡꯂꯝꯂꯒ ꯆꯦꯟꯈꯤꯔꯝꯃꯤ ꯊꯥꯅꯤꯜ ꯁꯥꯎꯔꯕꯣꯏ ꯅꯤꯡꯗꯨꯅ ꯄꯥꯈꯠꯅ ꯌꯦꯡꯖꯔꯝꯃꯤ ꯊꯣꯞꯄꯅ ꯊꯧꯁꯥꯗꯅ ꯃꯥꯒꯤꯁꯦ ꯁꯥꯎꯖꯅꯔꯤꯅꯤꯀꯣ ꯍꯣꯔꯦꯟ ꯌꯨꯝꯗ ꯆꯥꯛ ꯕꯣꯔꯥ ꯑꯃ ꯆꯥꯔꯒ ꯑꯉꯥꯡ ꯃꯆꯥꯗꯧꯅ ꯅꯤꯡꯉꯥꯏ ꯑꯃꯨꯛ ꯇꯧꯗꯣꯏꯅꯤ ꯑꯣꯟꯊꯣꯛꯅ ꯄꯪꯈ꯭ꯔꯦ ꯏꯕꯨꯡꯉꯣ ꯅꯪꯁꯦ ꯃꯤꯒꯤꯗꯤ ꯃꯕꯨꯡꯁꯤꯡꯅ ꯃꯆꯜꯒ ꯅꯨꯡꯁꯤꯅꯕ ꯅꯨꯄꯥꯗꯣ ꯊꯤꯔꯒ ꯐꯨꯕꯅꯦ ꯑꯗꯨꯕꯨ ꯑꯩꯗꯤꯅꯦ ꯑꯐꯕ ꯆꯪ ꯊꯣꯛꯄ ꯊꯤꯔꯒ ꯏꯆꯜ ꯊꯥꯖꯒꯦ ꯍꯥꯏꯅ ꯅꯤꯡꯂꯤꯕꯅꯤꯀꯣ ꯁꯤꯗꯕꯨ ꯅꯪꯅ ꯑꯗꯨ ꯄꯪꯂꯤꯗꯨꯕꯨ ꯀꯔꯤꯒꯤꯅꯣꯕ ꯊꯥꯅꯤꯜ ꯊꯣꯞꯄꯒꯤ ꯃꯈꯣꯡ ꯑꯗꯨ ꯀꯣꯟꯁꯤꯜꯂꯒ ꯏꯕꯥꯏ ꯌꯥꯔꯗꯤ ꯅꯪꯒꯤ ꯅꯆꯟꯅꯨꯄꯤꯁꯦ ꯑꯩꯒꯤ ꯇꯥꯂꯣꯏ ꯑꯣꯏꯖꯔꯒꯦ ꯏꯕꯥꯏꯅ ꯈꯔ ꯍꯥꯏꯅꯕꯤꯌꯨ ꯑꯩꯗꯤ ꯃꯤꯍꯨꯜꯁꯦ ꯂꯩꯕꯤ ꯎꯕꯗ ꯄꯥꯏꯊꯣꯛꯈꯤꯒꯦ ꯍꯦꯛꯇ ꯇꯧꯏ ꯄꯥꯏꯈꯣꯝꯕ ꯃꯃꯤꯠ ꯑꯗꯨ ꯂꯪꯈꯠꯂꯒ ꯍꯩꯃꯥ ꯁꯤꯗꯤ ꯃꯇꯥ ꯑꯃꯅꯤꯅꯦ ꯁꯤꯕꯨ ꯑꯩꯒꯤ ꯏꯇꯥꯎꯗꯨꯔꯅꯦ ꯊꯣꯞꯄ ꯊꯥꯅꯤꯜꯕꯨ ꯆꯤꯡꯈꯠꯄꯤꯔꯒ ꯄꯥꯝꯕꯣꯝ ꯑꯅꯤꯃꯛꯇ ꯄꯣꯞ ꯄꯣꯞ ꯊꯥꯔꯒ ꯅꯨꯄꯥ ꯊꯣꯛꯏꯍꯦ ꯏꯕꯣ ꯀꯩꯁꯨ ꯋꯥꯔꯨꯔꯅꯨ ꯃꯕꯨꯡ ꯑꯩꯅ ꯌꯥꯔꯗꯤ ꯌꯥꯔꯕꯅꯤꯀꯣ ꯃꯤꯀꯨꯞ ꯑꯃꯇ ꯉꯥꯏꯔꯝꯃꯣ ꯋꯥꯁꯦ ꯍꯥꯏꯔꯒ ꯊꯨꯅ ꯌꯥꯡꯅꯃꯛ ꯆꯦꯟꯈꯤꯔꯝꯃꯤ ꯄꯥꯏꯈꯣꯝꯕ ꯃꯃꯤꯠ ꯂꯪꯈꯠꯇꯨꯅ ꯊꯥꯅꯤꯜꯗ ꯑꯗꯨꯝ ꯃꯨꯟꯅ ꯌꯦꯡꯖꯔꯝꯃꯤ ꯃꯤꯀꯨꯞ ꯈꯔꯒꯤ ꯃꯇꯨꯡꯗ ꯊꯣꯞꯄ ꯑꯗꯣ ꯂꯩꯕꯤꯒꯤ ꯃꯈꯨꯠ ꯆꯤꯡꯗꯨꯅ ꯄꯨꯔꯛꯂꯒ ꯊꯥꯅꯤꯜꯒꯤ ꯃꯈꯨꯠꯇ ꯂꯥꯎꯅ ꯄꯥꯏꯈꯠꯍꯜꯂꯒ ꯍꯧꯖꯤꯛꯃꯛ ꯑꯩꯒꯤ ꯃꯥꯡꯁꯤꯗꯅꯦ ꯅꯈꯨꯠ ꯑꯅꯤꯗꯨ ꯁꯝꯅꯧ ꯃꯗꯨꯅ ꯅꯈꯣꯏ ꯑꯅꯤꯒꯤ ꯅꯨꯡꯁꯤ ꯄꯟꯊꯨꯡ ꯁꯦꯝꯃꯤꯟꯅꯕ ꯌꯥꯔꯦ ꯍꯥꯏꯕꯒꯤ ꯑꯈꯤ ꯑꯣꯏꯔꯁꯅꯨ ꯊꯥꯅꯤꯜꯁꯨ ꯂꯩꯕꯤꯁꯨ ꯅꯨꯡꯁꯤ ꯆꯞ ꯃꯥꯟꯅꯅ ꯂꯩꯕꯤꯅꯁꯨ ꯊꯥꯅꯤꯜꯕꯨ ꯅꯨꯡꯁꯤꯖꯕ ꯐꯥꯎꯈ꯭ꯔꯕꯅꯤ ꯃꯔꯝ ꯑꯁꯤꯅ ꯑꯅꯤ ꯑꯗꯨ ꯆꯞ ꯃꯥꯟꯅꯕ ꯃꯇꯝꯗ ꯃꯈꯨꯠ ꯑꯗꯨ ꯁꯝꯅꯔꯝꯃꯤ ꯊꯣꯞꯄ ꯑꯃꯗꯤ ꯄꯥꯏꯈꯣꯝꯕ ꯈꯨꯕꯥꯛ ꯈꯨꯔꯝꯃꯤ ꯃꯈꯣꯏ ꯑꯅꯤꯇꯁꯨ ꯅꯠꯇꯅ ꯃꯐꯝ ꯑꯗꯨꯗ ꯂꯩꯔꯤꯕ ꯃꯤꯄꯨꯝ ꯈꯨꯗꯤꯡꯃꯛ ꯀꯣꯏꯔꯣꯛ ꯀꯣꯏꯅ ꯀꯣꯏꯁꯤꯟꯗꯨꯅ ꯍꯔꯥꯎꯅ ꯈꯨꯕꯥꯛ ꯈꯨꯔꯛꯂꯝꯃꯤ ꯑꯗꯨꯒ ꯏꯁꯩ ꯑꯃꯁꯨ ꯑꯁꯨꯝꯅ ꯁꯛꯂꯛꯂꯝꯃꯤ ꯅꯤꯡꯊꯤꯗ ꯐꯖꯩꯗ ꯂꯥꯏꯔꯩꯄꯥꯛꯀꯤ ꯕꯥꯁꯤ ꯈꯣꯡꯕ ꯂꯥꯏꯔꯦꯝꯕ ꯑꯃꯅ ꯂꯥꯏꯔꯦꯝꯕꯤ ꯖꯒꯣꯏ ꯁꯥꯕꯤ ꯑꯃꯒ ꯅꯨꯡꯁꯤ ꯂꯝꯕꯤ ꯇꯤꯟꯅꯈ꯭ꯔꯦ ꯑꯁꯨꯝꯅ ꯅꯨꯃꯤꯠ ꯑꯗꯨꯗꯒꯤ ꯍꯧꯅ ꯊꯥꯅꯤꯜ ꯑꯃꯁꯨꯡ ꯂꯩꯕꯤ ꯑꯗꯨ ꯄꯨꯛꯆꯦꯜ ꯁꯦꯡꯅ ꯑꯃꯛꯄ ꯑꯃꯠꯇ ꯌꯥꯎꯗꯅ ꯅꯨꯡꯁꯤꯅꯔꯝꯃꯤ ꯑꯗꯨꯕꯨ ꯃꯤꯑꯣꯏꯕ ꯈꯔꯗꯤ ꯃꯊꯧ ꯂꯩꯇꯕ ꯑꯃꯒꯨꯝꯅ ꯃꯤꯒꯤ ꯅꯨꯡꯁꯤꯅꯕꯗ ꯊꯨꯒꯥꯏꯅꯕ ꯍꯣꯠꯅꯕ ꯀꯜꯂꯛꯄ ꯐꯥꯎꯕ ꯑꯃꯗꯤ ꯁꯤꯇ꯭ꯔ ꯄꯨꯇ꯭ꯔ ꯊꯤꯗꯨꯅ ꯃꯤꯋꯥ ꯉꯥꯡꯅꯕ ꯍꯧꯔꯛꯂꯝꯃꯤ ꯑꯅꯤꯜꯗꯤ
ꯃꯍꯥꯛꯀꯤ ꯃꯅꯥꯗ ꯃꯤꯋꯥ ꯑꯗꯨ ꯑꯃꯠꯇ ꯂꯧꯔꯝꯗꯦ ꯑꯗꯨꯕꯨ ꯑꯉꯥꯡ ꯃꯆꯥꯒꯨꯝ ꯏꯆꯝ ꯆꯝꯅ ꯂꯩꯖꯕꯤ ꯂꯩꯕꯤꯗꯤ ꯃꯤꯋꯥ ꯉꯥꯡꯅꯕ ꯑꯗꯨꯗ ꯏꯀꯥꯏꯕ ꯈꯔ ꯅꯪꯕ ꯍꯧꯔꯛꯂꯝꯃꯤ ꯅꯣꯡꯃꯒꯤ ꯅꯨꯃꯤꯠ ꯑꯃꯗ ꯂꯩꯕꯤꯗꯨ ꯏꯁꯤꯡ ꯁꯣꯛꯄ ꯁꯅꯥꯕꯨꯜ ꯑꯃ ꯄꯥꯏꯔꯗꯨꯅ ꯊꯣꯔꯛꯂꯝꯃꯤ ꯃꯇꯝ ꯑꯗꯨꯗ ꯊꯥꯅꯤꯜꯗ ꯁꯣꯔꯣ ꯆꯤꯡꯕ ꯃꯈꯩ ꯉꯥꯎꯖꯕꯤ ꯅꯨꯄꯤ ꯑꯃꯅ ꯂꯩꯕꯤꯗ ꯃꯃꯤꯠ ꯐꯩꯅ ꯌꯦꯡꯂꯒ ꯁꯛꯇꯥ ꯑꯁꯤꯒ ꯀꯨꯆꯨ ꯑꯁꯤꯒ ꯃꯤꯒꯤ ꯃꯁꯛ ꯃꯇꯧ ꯐꯖꯕ ꯄꯥꯈꯪꯒꯥꯗꯨꯕꯨ ꯃꯤꯇꯥꯕꯁꯨ ꯁꯥꯔꯤ ꯅꯨꯄꯤ ꯑꯃꯅ ꯑꯃꯨꯛ ꯍꯥꯏꯔꯛꯏ ꯃꯤꯒꯤ ꯂꯨꯍꯣꯡꯒꯗꯕꯒꯤ ꯍꯥꯏꯅ ꯁꯤꯡꯅꯕ ꯆꯠꯆꯕ ꯑꯗꯨꯁꯨ ꯄꯨꯡꯃꯥꯡ ꯍꯦꯛ ꯃꯥꯡꯍꯟꯕ ꯉꯝꯕꯤ ꯍꯤꯡꯆꯥꯕꯤꯅꯤ ꯁꯤꯗꯤ ꯑꯁꯤ ꯍꯥꯏꯗꯨꯅ ꯅꯨꯄꯤ ꯈꯔ ꯑꯗꯨꯅ ꯅꯥꯏꯇꯣꯝ ꯆꯠꯂꯤꯕꯤ ꯂꯩꯕꯤꯗ ꯑꯣꯟꯁꯤꯟꯗꯨꯅ ꯅꯣꯛꯁꯤꯜꯂꯛꯂꯝꯃꯤ ꯂꯩꯕꯤꯗꯨ ꯇꯥꯕꯇꯃꯛ ꯇꯥꯏ ꯋꯥꯗꯤ ꯉꯥꯡꯂꯝꯗꯦ ꯈꯨꯝꯕ ꯌꯥꯕ ꯃꯇꯥꯡꯗ ꯈꯨꯝꯅꯅꯕ ꯁꯦꯝ ꯁꯥꯗꯨꯅ ꯂꯩꯔꯝꯃꯤ ꯊꯥꯅꯤꯜꯗ ꯉꯥꯎꯖꯕꯤ ꯖꯦꯝꯁꯤꯒꯤ ꯃꯤꯆꯪ ꯆꯪꯕ ꯁꯦꯜꯅ ꯆꯠꯄ ꯅꯨꯄꯤ ꯀꯥꯡꯕꯨ ꯑꯗꯨ ꯏꯁꯤꯡ ꯁꯣꯛꯐꯝ ꯑꯣꯏꯔꯤꯕ ꯊꯣꯡꯒ꯭ꯔꯥ ꯑꯗꯨꯗ ꯑꯩꯈꯣꯏꯅ ꯂꯦꯞꯁꯤꯟꯗꯨꯅ ꯆꯪꯐꯝ ꯑꯗꯨ ꯂꯣꯏꯅ ꯊꯤꯡꯖꯤꯟꯗꯨꯅ ꯊꯝꯂꯝꯃꯤ ꯖꯦꯝꯁꯤꯅ ꯑꯁ ꯂꯩꯀꯥꯏꯁꯦ ꯂꯩꯁꯥꯕꯤ ꯏꯔꯨꯖꯗꯕꯤ ꯃꯌꯥꯝ ꯑꯃ ꯂꯩꯔ ꯃꯥꯜꯂꯦ ꯅꯝꯊꯤꯕ ꯃꯅꯝ ꯄꯥꯏꯔꯛꯏꯗ ꯑꯁ ꯑꯣꯒꯗꯧꯔꯦ ꯏꯀꯥꯏꯗ꯭ꯔ ꯈꯪꯗꯦꯃꯤ ꯂꯩꯕꯤ ꯁꯣꯔ ꯁꯥꯡꯅ ꯑꯃꯨꯛꯇꯪ ꯍꯣꯟꯇꯣꯛꯂꯒ ꯊꯧꯅꯥ ꯂꯩꯅ ꯃꯉꯛ ꯑꯗꯨ ꯅꯣꯡꯈꯠꯂꯛꯂꯒ ꯖꯦꯝꯁꯤꯒꯤ ꯃꯥꯡꯗ ꯂꯦꯞꯂꯗꯨꯅ ꯌꯥꯔꯗꯤ ꯈꯤꯇ ꯍꯟꯗꯣꯛꯄꯤꯌꯨ ꯑꯩ ꯏꯁꯤꯡ ꯑꯃꯨꯛꯇ ꯁꯣꯛꯆꯒꯦ ꯋꯥꯗꯨ ꯇꯥꯕꯗ ꯖꯦꯝꯁꯤ ꯀꯔꯦꯝꯅꯅ ꯍꯩꯃꯥ ꯏꯁꯤꯡ ꯈꯤꯇ ꯁꯣꯛꯆꯒꯦ ꯍꯟꯗꯣꯛꯄꯤꯌꯨ ꯍꯥꯏꯔꯤꯅꯦ ꯅꯣꯏꯕꯣ ꯋꯥꯁꯤ ꯍꯥꯏꯔꯒ ꯋꯥ ꯂꯥꯎꯅ ꯅꯣꯛꯁꯤꯟꯕꯤꯔꯛꯂꯝꯃꯤ ꯂꯩꯕꯤ ꯈꯥꯡꯗꯨꯅ ꯂꯩꯕ ꯉꯝꯗ꯭ꯔꯗꯨꯅ ꯀꯔꯤꯅꯣ ꯅꯣꯏꯅ ꯄꯥꯝꯂꯤꯁꯦ ꯃꯤꯕꯨ ꯅꯣꯛꯅꯔꯒ ꯅꯨꯡꯉꯥꯏꯖꯔꯤꯕ ꯑꯁꯤꯒꯤ ꯋꯥꯈꯜ ꯑꯁꯤꯕꯨ ꯀꯔꯤꯅꯣ ꯖꯦꯝꯁꯤ ꯂꯩꯕꯤꯒꯤ ꯃꯃꯥꯏ ꯃꯅꯥꯛꯇ ꯈꯨꯠꯀꯥꯞꯄꯤ 3 ꯈꯞꯂꯒ ꯍꯦ ꯁꯛꯊꯤꯕꯤ ꯅꯪꯅ ꯑꯩꯒꯤ ꯑꯅꯤꯡꯕ ꯂꯣꯏꯅ ꯊꯨꯒꯥꯏꯔꯕꯅꯤ ꯃꯤꯒꯤ ꯑꯍꯜ ꯃꯁꯦꯜ ꯌꯥꯅꯗꯨꯅ ꯂꯨꯍꯣꯡꯒꯗꯕꯒꯤ ꯍꯥꯏꯅ ꯁꯤꯡꯅꯔꯕ ꯂꯣꯏꯔꯕ ꯑꯗꯨꯕꯨ ꯅꯪꯅ ꯀꯥꯔꯟ ꯐꯨꯖꯤꯜꯂꯛꯇꯅ ꯊꯥꯅꯤꯜꯅ ꯀꯥꯏꯍꯜꯂꯦꯗꯅ ꯂꯩꯕꯤ ꯃꯈꯨꯠꯀꯗꯨ ꯇꯥꯁꯤꯜꯂꯒ ꯋꯥꯐꯝ ꯑꯗꯨꯕꯨ ꯍꯥꯏꯔꯤꯕ ꯅꯪ ꯅꯃꯥꯏꯗꯨꯕꯨ ꯏꯀꯥꯏꯗ꯭ꯔꯣ ꯃꯤꯒꯤ ꯄꯨꯟꯁꯤꯒꯤ ꯈꯣꯡꯕꯨꯔꯣꯏ ꯑꯣꯏꯒꯗꯧꯔꯤꯕ ꯑꯗꯨꯕꯨ ꯑꯍꯜ ꯂꯃꯟꯒꯤ ꯑꯄꯥꯝꯕꯗ ꯆꯠꯀꯗ꯭ꯔꯣ ꯅꯠꯇꯦ ꯑꯍꯜ ꯂꯃꯟꯅ ꯌꯥꯔꯦꯅ ꯃꯣꯏꯒ ꯑꯣꯏꯅ ꯂꯨꯍꯣꯡꯒꯦ ꯍꯥꯏꯕ ꯌꯥꯕ꯭ꯔꯣ ꯑꯗꯨꯒꯅꯦ ꯍꯥꯏꯕꯤꯒꯦ ꯇꯥꯖꯧ ꯑꯩꯒꯤ ꯀꯨꯆꯨꯁꯦ ꯅꯪꯅ 1000ꯂꯛ ꯍꯦꯟꯅ ꯉꯧꯕ ꯇꯥꯔꯕꯁꯨ ꯑꯁꯤ ꯂꯩꯕ ꯁꯛ ꯐꯖꯕꯗꯤ ꯑꯩꯅ 1000ꯂꯛ ꯍꯦꯟꯒꯅꯤ ꯅꯪꯁꯦ ꯉꯧꯖꯕ ꯈꯛꯇꯅꯤ ꯅꯪꯒꯤ ꯑꯗꯨꯒꯤ ꯁꯛꯐꯝ ꯂꯝꯆꯠ ꯁꯥꯖꯠ ꯑꯗꯨꯅꯗꯤꯅꯦ ꯎꯃꯪꯗ ꯂꯩꯕ ꯌꯣꯡꯗꯣ ꯑꯗꯨꯒꯤ ꯃꯤꯅꯥꯏ ꯐꯥꯎꯕ ꯑꯣꯏꯕ ꯐꯪꯂꯣꯏ ꯑꯃꯨꯛꯇ ꯐꯥꯎꯕ ꯋꯥ ꯉꯥꯡꯗꯕ ꯂꯩꯕꯤꯅ ꯌꯥꯝꯅ ꯊꯥꯖꯗꯅ ꯉꯁꯤꯗꯤ ꯆꯤꯟꯒꯟꯕꯤꯒꯨꯝꯅ ꯌꯥꯎꯗꯕꯤ ꯖꯦꯝꯁꯤꯒꯤ ꯃꯊꯛ ꯀꯥꯕ ꯑꯃꯗꯤ ꯆꯪꯍꯥꯠ ꯍꯥꯠꯄ ꯋꯥꯍꯩ ꯋꯥꯇꯥꯕꯨ ꯇꯥꯕꯗ ꯃꯩ ꯍꯧꯕ ꯃꯈꯩ ꯁꯥꯎꯔꯝꯃꯤ ꯖꯦꯝꯁꯤ ꯈꯣꯟꯖꯦꯜ ꯍꯧꯅ ꯍꯦ ꯅꯪꯒꯤ ꯀꯔꯤ ꯅꯇꯤꯛ ꯅꯒꯨꯟ ꯂꯩꯗꯅ ꯑꯩꯉꯣꯟꯗ ꯑꯗꯨꯝꯅ ꯋꯥ ꯉꯥꯡꯂꯤꯕꯅꯣ ꯂꯩꯕꯤꯁꯨ ꯉꯁꯤ ꯍꯟꯗ꯭ꯔꯦ ꯑꯣꯟꯈꯠꯂꯛꯇꯨꯅ ꯂꯩ ꯑꯩꯒꯤ ꯍꯛꯆꯥꯎꯅ ꯂꯩꯈ꯭ꯔꯖꯥꯅꯤ ꯏꯁꯣꯔꯅ ꯑꯩꯕꯨ ꯁꯦꯝꯕꯤꯔꯛꯂꯤꯕꯁꯦ ꯄ꯭ꯔꯤꯊꯤꯕꯤ ꯑꯁꯤꯗ ꯅꯤꯡꯇꯝꯅ ꯍꯤꯡꯖꯅꯕꯅꯤ ꯏꯕꯨꯡ ꯊꯥꯅꯤꯜꯗꯤ ꯑꯩꯒꯤ ꯊꯋꯥꯏꯅꯤ ꯊꯋꯥꯏꯒ ꯆꯞ ꯃꯥꯟꯅꯅ ꯃꯥꯅꯁꯨ ꯑꯩꯕꯨ ꯊꯋꯥꯏꯒꯨꯝꯅ ꯂꯥꯠꯆꯔꯤꯕꯅꯤ ꯆꯥꯎꯈꯠꯄ ꯋꯥꯠꯄꯤ ꯃꯤꯒꯤ ꯅꯨꯡꯁꯤꯅꯕ ꯎꯔꯒ ꯀꯜꯂꯛꯄ ꯐꯥꯎꯕꯤ ꯅꯪꯗꯤꯅꯦ ꯆꯟꯅꯐꯝ ꯂꯩꯔꯣꯏꯌꯦ ꯉꯛꯄꯨ ꯉꯛꯆꯩꯅꯦ ꯅꯨꯄꯥꯕꯨ ꯃꯨꯜꯂꯒ ꯃꯥꯒꯤ ꯑꯣꯏꯒꯦ ꯅꯤꯡꯂꯤꯕ ꯃꯁꯤꯒꯤ ꯋꯥꯈꯜ ꯑꯁꯤꯕꯨ ꯀꯔꯝꯕꯅꯣ ꯈꯪꯗꯦꯅꯦ ꯅꯃꯥꯏꯗꯣ ꯑꯣꯟꯊꯣꯛꯅ ꯊꯥꯈ꯭ꯔꯦ ꯀꯤꯕꯨ ꯀꯤꯖꯩꯅꯦ ꯖꯦꯝꯁꯤ ꯃꯃꯤꯠꯀꯥꯗꯣ ꯂꯪꯈꯠꯂꯛꯂꯒ ꯃꯁꯤ ꯑꯩꯒꯤ ꯃꯆꯤꯡ ꯂꯥꯛꯑꯗꯤ ꯈꯪꯅꯤꯡꯉꯁꯤ ꯉꯁꯤꯗꯤ ꯅꯪ ꯁꯤꯕ꯭ꯔꯥ ꯑꯩ ꯁꯤꯕ꯭ꯔꯥ ꯑꯃꯗꯤ ꯌꯦꯡꯅꯕ ꯇꯥꯔꯦꯗꯅ ꯋꯥꯁꯤ ꯍꯥꯏꯔꯒ ꯑꯅꯤꯗꯣ ꯃꯤꯃꯥꯡ ꯇꯨꯃꯥꯡ ꯈꯪꯗꯕ ꯃꯈꯩ ꯍꯦꯛꯇ ꯃꯁꯝ ꯑꯗꯨ ꯐꯣꯏꯅꯔꯛꯂꯦ ꯑꯗꯨꯕꯨ ꯖꯦꯝꯁꯤꯅ ꯋꯥꯡ ꯆꯥꯎꯕ ꯃꯁꯥ ꯀꯟꯕ ꯍꯦꯟꯕꯅ ꯂꯩꯕꯤꯕꯨ ꯂꯥꯛꯆꯕ ꯍꯦꯜꯂꯝꯃꯤ ꯃꯤꯀꯨꯞ ꯈꯔꯒꯤ ꯃꯇꯨꯡꯗ ꯄꯨꯈ꯭ꯔꯤ ꯑꯗꯨꯗ ꯅꯝꯗꯅ ꯅꯨꯄꯤ ꯃꯌꯥꯝ ꯑꯃ ꯇꯧꯗꯨꯅ ꯂꯩꯕꯤꯕꯨ ꯏꯟꯊꯈꯤꯔꯝꯃꯤ ꯂꯩꯕꯤ ꯄꯨꯈ꯭ꯔꯤ ꯑꯗꯨꯗ ꯇꯥꯁꯤꯟꯕꯗꯒꯤ ꯃꯁꯥ ꯄꯨꯝꯕ ꯆꯣꯠꯂꯝꯃꯤ ꯁꯥꯎꯅꯤꯡꯕꯒ ꯏꯀꯥꯏꯕꯒ ꯑꯅꯤ ꯑꯗꯨ ꯌꯥꯟꯁꯤꯟꯅꯈꯤꯗꯨꯅ ꯊꯃꯣꯏ ꯁꯣꯛꯅ ꯀꯞꯂꯛꯂꯝꯃꯤ ಮಿನುಂಗ್ಸಿ ಹೈತಬ ನುಪಿಸಿಂಗ್ ಅದುದಿ ಮಖುತ್ಕಾದು ಥಿಂದುನ ಪಾಂಗ್ದಬಿನಿ ಹಾಯ್ದುನ ನೊಕ್ನಬಿರಮ್ಮಿ ಅದುಬು ಖಂಗ್ಹೌದೆ ತಂಜಾ ಅದುದ ಲೈಬಕ್ ಫಬ ಹಾಯ್ಗದ್ರ ನತ್ರಗನ ಈಶ್ವರ್ ಮಾನ ನುಂಗ್ಸಿಬಿಬ ಹಾಯ್ಗದ್ರ ಮಹಾಕಿ ಅವಾಬ ಥಮೋಯ್ ಅದುಗಿ ಮಖೋಲ್ ತಾಬಗಿನಿ ಹಾಯ್ಗದ್ರ ಥಾನಿಲ್ ಅದು ಯಾಮ್ನ ಲೇಮ್ನ ಮಫಮ್ ಅದುದ ಚಂಗ್ಲಕ್ಲಮ್ಮಿ ಮೀ ಲಾಕ್ಪಗಿ ಸಹುಂ ಫಂಗ್ಬ ಅದುದ ಕನಾನೋ ಖಂದುನ ಒಂಥೋಕ್ಲುಬ ಮತ್ತಂದದಿ ಥಾನಿಲ್ ಒಯ್ದುನ ಲೈರಂಬ ಅದುದ ಪುಂಗಕ್ ngakre नुपीसिंग अदो मसादा करी तौरकदबनो मबुकनिंग अदुदा लांगतकनबा हौरक्लमे मरा लैरुबना मिहुन थाहुन चेंखटपा हौख्रे अदुबु थानिल कैदौनुंगदसो मिवा ngangnaba miga onsinaduna mikup ama phawba manghanba mioi natte asumna nupising aduda wadi ngangda munna yenglamlaga पुखरी अदुदा करी सुखलुबा तौदा चोंथदुना कप्तुना लैरिबि लैबिबु महaki मथक्ता लेलिबा फुरित अदु लौथोक्तुना कुपसिनबिरami उगा लेकंगदा पुखतपिरक्लमे जेम्सी मतिन अदु यामना किना योशिलमे थानिल लैबिबु महaki अगोलना लैरिबा अदोमदा फजना थंबिरमलगा चुमद्रिंग चुमना जेम्सी की मनाक्तमना चंगसिलक्लमे जेम्सी की न तुंगहलमे थानिल सु लेपा लैता अदुम चंगसिलमे
Masidagi James tunghanfam leitaduna pukri aduda tasillami. James Thanilgi wadi ngangda asawbagi sakpham adu ubada kiraduna makhut kadu lonaraga Thanil ai lankre aibo mukta ngapiu matung amohana tawraroi Thanil do yamna sauna aina manaba tali haiduna nakoida karisu haidabasida nakoy yamna nawanglene lamcha sajato hana tamko aduga nayum pangena khalo lamket lam haibigi matawgumna tawgon namana panana khoibu chawnana ba yopi thakpiraga mimangda migi phatana ba tawrubagi damakta puthorake khangan matung mana amohana aigi thawai oiribi mangonda usit thawaidaba amadi matuna ma heksoke khalabadine aina kari tawba ngami haibada ningsing ngaksam singada loina yanthatuna thamgadabani asi haiduna kirup yenglibi nupi singadom da onsinduna khanglabra khoiso nupi singaduna ki boy lakpoi hoi matungda tawjararoi Thanil wado hairamlaba matungda leibigi sanabun adubo khungat piraga leibibu sagol mathak aduda tonghalaga adumak chatkhirami James masa pumba loina chole pukri aduda thak thak nipa makhai leplaga yare chakrabadi hana yengluranu aibo mota chinkhalaro la nupi baya madugi maraktagi nupi amana nangdi kari oidana jinkhatoi ba natomda kakhalo kaino aikhoi dingasidagi nangati na batoni chopa yamna nange ithwai bu mangamgani nanga punbase asi haiduna nupi singado James bo adum hontok lamlaga thune yangna makchat khirami upai laite James so matomda pukri adudagi peri kakhalaktuna mayumlomda chatkhirami somda laikolama yawraklami mikup aduda laibina swaida ngakta phamkisibong Thanil wadi ngangda leibibu sagol adudagi thangthabirami aduga ujaw amagi makhada phamthaduna ikai nungsi yanaduna kapcherami Thanil magi sagol adubu mafam aduda hauba asangba hanausing adu pijaduna thamlami leibigi nakta changlaktuna tanawrabi makhut adubu lauthoklaga nungsirabi khajai aduda tarakliba pirang adu taithokpiraga nungsina aigi nungsibe nangsi onthokna nungsikredako aigi oiraba phawba pengadaba mandina hakse kapkono to nangna adumna kaplaga ai khangduna leiba ngamde leibi Thanilgi mathanungda changsinduna hikna kapcharei Thanil na so konsin biduna angang macha thembagumna thembirami Thanil na tapna aina di nangonda pawama tamlunabagi dam hatu laklibani adubu nangdi yumda su leiramdre ibai thopana ising sopa chake haibaduda adum lakpani asumna oiramdi basini adubu ai leirisidi karigi nangna pukning sontharibano Thanilgi wahai aduda leibi kapadu toklaga kari pawno aise ngasi numidang wairam itaw pai khombaga loinana chapu sabada maming yamna chatpa lepak aduda basi khongba chatlagani leibi Thanilgi makhut ado chena paisalaga numit kayani changadabon aidi nangbu udrabati nongmata leiba ngamoyebo Thanil momon noklaga leibigi makhajai aduda tapna sikpiraga kuiroi supnatagi numit mangani khaktani aigi oinadi mado chahi mangagi matamga mani nang he khalakpaga aigi nakta lau koibong Thanil na khwaidagi leibigi nungsiba hairagadi ing taplabi khonjel aduna nungsina kaurakpa ibung haiba wahai aduni mathamoi chakhaiba makhai tajariba asi maduri Thanil momon noklaga handakti nangi nakta lakpaga nate aigi ima babungdo noide hekta thara adabani adugane aigi nakta uchek lobagumna lengdana pona mada hapchinduna thamladabani leibi Thanilgi fagi aduda thawai tana nokcherami Thanilna ado matam se thengkrani ai chanana ba tawragi aina halakpada aina jatkadawriba mafam adudagi fajaraba nachom ama leibirake leibi nungsina Thanilgi makhut adubu chikpiraga makok adubu so manam nambirami Thanil noklaga as nungsibina chikpiba manam nambibasidi kana amatagi phattaba laidi lairadana miyoiba phawba aigi itunama solakadaba mande leibi momon noklaga Thanilgi mamai aduda tapna nanjarami asumna chattaba yadaba na maram oiraga nungsibi mahakbu aroiba oina nungsine yenglamlaga sagol thauduna chatkhirami asumna matamde leptana chatpana numit mangani di haujinkre Thanilgi basi khongba adusu loiraduna paikhombaga punna mayumlomda halaklami itaw nate aisibu pakhang sari oiduna lehauradra torisiba Thanilna momon noklaga itaw nangna aduda hairale oidanaba nupi makok nusi haijalosu yade haidana kamaina nusinaba leidoino ngawba paikhomba ngai ha khallaga
ꯐꯔꯦ ꯑꯩꯅꯁꯨ ꯑꯉꯥꯡ ꯑꯣꯏꯔꯤꯀꯥꯟꯗꯒꯤ ꯈꯔ ꯉꯥꯎꯖꯔꯛꯄ ꯏꯆꯦ ꯁꯔꯖꯨꯗꯣ ꯑꯗꯨ ꯑꯗꯨꯝ ꯅꯨꯡꯁꯤ ꯍꯥꯏꯖꯤꯜꯂꯒꯦ ꯊꯥꯅꯤꯜ ꯅꯣꯛꯂꯒ ꯀꯔꯤ ꯏꯆꯦꯕ ꯀꯨꯏꯅ ꯅꯥꯏꯇꯣꯝ ꯂꯩꯔꯤꯕꯗꯨꯗꯤ ꯅꯪꯗꯤ ꯏꯆꯦ ꯁꯔꯖꯨ ꯂꯨꯝꯕꯒꯤ ꯑꯣꯏꯔꯦ ꯍꯣꯏ ꯍꯣꯏ ꯅꯨꯄꯤꯅ ꯅꯨꯄꯥꯗꯒꯤ ꯆꯍꯤ ꯍꯟꯕꯁꯦ ꯏꯅꯥꯛ ꯈꯨꯜꯂꯦ ꯍꯥꯏꯅꯕꯅꯤꯅꯦ ꯑꯗꯨꯅꯦ ꯑꯩꯅ ꯂꯧꯒꯦ ꯈꯜꯂꯤꯁꯦ ꯑꯗꯨꯒꯤꯅꯦ ꯑꯗꯣ ꯏꯇꯥꯎ ꯌꯨꯝꯂꯣꯝꯗ ꯌꯧꯗ꯭ꯔꯤꯉꯩꯗꯅꯦ ꯂꯩꯕꯤꯕꯨ ꯍꯥꯟꯅ ꯑꯃꯨꯛꯇ ꯎꯅꯕ ꯆꯠꯈꯤꯁꯦ ꯃꯥꯗꯣ ꯉꯔꯥꯡ ꯑꯩꯒꯤ ꯃꯪꯗ ꯑꯩꯕꯨ ꯁꯣꯟꯗꯨꯅ ꯀꯞꯂꯝꯕꯅꯦ ꯌꯥꯝ ꯀꯞꯃꯤꯟꯅꯔꯛꯈꯤꯅꯤ ꯅꯨꯡꯁꯤꯕ ꯀꯥꯏꯁꯦ ꯌꯥꯄꯣꯠꯇꯦꯅꯦ ꯀꯞꯅꯕꯤ ꯈꯣꯠꯅꯕꯤ ꯑꯣ ꯂꯩꯇꯕ ꯑꯩꯈꯣꯏꯗꯤꯅꯦ ꯍꯩꯅꯧ ꯄꯥꯝꯕꯤꯒ ꯀꯞꯃꯤꯟꯅꯒꯗꯕꯗ ꯉꯥꯏꯔꯦ ꯑꯗꯨꯁꯨ ꯑꯔꯤꯕ ꯍꯩꯅꯧ ꯄꯥꯝꯕꯤ ꯑꯁ ꯌꯥꯔꯦꯕ ꯋꯥꯊꯤꯗꯨ ꯇꯣ ꯈꯔ ꯊꯨꯅ ꯆꯠꯁꯤ ꯂꯥꯎ ꯋꯥꯁꯦ ꯍꯥꯏꯅꯔꯒ ꯄꯥꯏꯈꯣꯝꯕꯗꯤ ꯊꯥꯅꯤꯜꯒꯤ ꯃꯥꯡ ꯊꯥꯅ ꯁꯒꯣꯜ ꯑꯗꯨ ꯌꯥꯡꯅ ꯊꯧꯒꯠꯈꯤꯔꯝꯃꯤ ꯑꯁꯨꯝꯅ ꯑꯅꯤꯗꯣ ꯍꯔꯥꯎ ꯍꯔꯥꯎꯅ ꯁꯒꯣꯜ ꯂꯝꯖꯦꯜ ꯇꯥꯟꯅꯗꯨꯅ ꯂꯩꯕꯤꯒꯤ ꯃꯌꯨꯝ ꯇꯝꯅ ꯂꯥꯛꯂꯝꯃꯤ ꯄꯥꯏꯈꯣꯝꯕ ꯂꯩꯕꯤꯒꯤ ꯊꯣꯡꯒꯥꯜ ꯃꯄꯥꯗ ꯆꯞ ꯂꯦꯞꯂꯒ ꯁꯣꯔ ꯁꯥꯡꯅ ꯍꯣꯟꯇꯣꯛꯂꯒ ꯇꯨ ꯅꯣꯏꯒꯤ ꯑꯃꯗꯨꯒꯤ ꯃꯌꯨꯝ ꯌꯧꯔꯦ ꯆꯪꯕꯤꯈ꯭ꯔꯣ ꯅꯤꯉꯣꯜ ꯃꯋꯥ ꯑꯣꯏꯕꯋꯣ ꯊꯥꯅꯤꯜ ꯍꯔꯥꯎꯅ ꯁꯒꯣꯜ ꯑꯗꯣ ꯄꯥꯏꯈꯣꯝꯕꯗ ꯁꯤꯟꯅꯔꯝꯂꯒ ꯂꯩꯕꯤꯕꯨ ꯎꯅꯤꯡꯕꯒꯤ ꯃꯌꯥꯏꯅ ꯃꯌꯨꯝ ꯑꯗꯨꯗ ꯆꯦꯟꯁꯤꯜꯂꯛꯂꯝꯃꯤ ꯃꯥꯡꯒꯣꯜꯗ ꯊꯣꯛꯄꯒꯤ ꯏꯃꯨꯡ ꯄꯨꯝꯕꯗꯣ ꯃꯥꯡꯒꯣꯜꯗ ꯇꯨꯃꯤꯟ ꯇꯨꯃꯤꯟꯅ ꯃꯪꯗꯨꯅ ꯐꯝꯗꯨꯅ ꯂꯩꯔꯝꯃꯤ ꯃꯗꯨ ꯎꯕꯗ ꯊꯥꯅꯤꯜꯒꯤ ꯅꯣꯛꯂꯝꯕ ꯃꯥꯏꯊꯣꯡ ꯑꯗꯨ ꯏꯆꯤꯡ ꯆꯤꯡꯅꯅ ꯂꯩꯕꯤꯕꯨ ꯎꯕ꯭ꯔꯥ ꯍꯥꯏꯗꯨꯅ ꯌꯦꯡꯖꯔꯛꯂꯝꯃꯤ ꯎꯗ꯭ꯔꯕꯗ ꯀꯕꯣꯛꯂꯩꯒꯤ ꯃꯅꯥꯛꯇ ꯆꯦꯟꯁꯤꯟꯗꯨꯅ ꯏꯃꯥ ꯂꯩꯕꯤꯗꯤ ꯎꯗꯦ ꯃꯥꯗꯤ ꯀꯗꯥꯏꯗ ꯆꯠꯈꯤꯕꯒꯦ ꯀꯕꯣꯛꯂꯩ ꯋꯥꯗꯤ ꯉꯥꯡꯗ ꯇꯨꯃꯤꯟꯅ ꯐꯝꯗꯨꯅ ꯂꯩ ꯊꯣꯛꯄꯗ ꯑꯃꯨꯛ ꯑꯣꯟꯁꯤꯟꯗꯨꯅ ꯏꯕꯥꯏ ꯑꯩ ꯃꯇꯝ ꯈꯔ ꯕꯥꯁꯤ ꯈꯣꯡꯂꯨꯕꯒꯤꯗꯃꯛ ꯑꯇꯣꯞꯄ ꯂꯩꯕꯥꯛ ꯑꯃꯗ ꯆꯠꯂꯨꯕꯅꯤ ꯃꯗꯨꯒꯤꯗꯃꯛ ꯄꯥꯎ ꯀꯔꯤꯁꯨ ꯐꯥꯎꯔꯛꯇꯦ ꯈꯟꯗꯨꯅ ꯂꯩꯕꯤꯗꯣ ꯂꯣꯠꯁꯤꯜꯂꯤꯕ꯭ꯔꯥ ꯊꯥꯅꯤꯜ ꯂꯩꯕꯤꯗꯣ ꯅꯪꯅ ꯍꯦꯛ ꯆꯠꯈꯤꯕ ꯅꯨꯃꯤꯠ ꯑꯗꯨꯗꯒꯤ ꯅꯣꯡ ꯉꯥꯟꯕꯒ ꯑꯗꯨꯃꯛ ꯉꯁꯤ ꯐꯥꯎꯕ ꯍꯜꯂꯛꯈꯤꯗ꯭ꯔꯦ ꯀꯅꯥꯅꯁꯨ ꯃꯥꯕꯨ ꯎꯏ ꯈꯪꯏ ꯀꯗꯥꯏꯗ ꯂꯩ ꯍꯥꯏꯕ ꯀꯅꯥꯃꯠꯇꯅ ꯍꯥꯏꯗ꯭ꯔꯤ ꯑꯩꯈꯣꯏꯅ ꯊꯤꯕ ꯌꯥꯕꯁꯨ ꯊꯤꯔꯦ ꯑꯗꯨꯕꯨ ꯉꯁꯤ ꯐꯥꯎꯕ ꯑꯗꯨꯝ ꯐꯪꯗꯅ ꯂꯩꯔꯤꯕꯁꯤꯅꯤ ꯋꯥꯗꯨ ꯇꯥꯕꯗ ꯊꯥꯅꯤꯜ ꯀꯔꯤ ꯇꯧꯒꯗꯕꯅꯣ ꯍꯥꯏꯕ ꯃꯀꯣꯛ ꯉꯥꯎꯔꯦ ꯄꯥꯏꯈꯣꯝꯕꯁꯨ ꯋꯥꯔꯤ ꯄꯨꯝꯅꯃꯛꯇꯨ ꯇꯥꯔꯦ ꯊꯥꯅꯤꯜꯒꯤ ꯑꯋꯥꯕ ꯑꯗꯨꯕꯨ ꯊꯦꯝꯖꯤꯟꯕꯤꯔꯝꯃꯤ ꯀꯕꯣꯛꯂꯩ ꯀꯞꯂꯒ ꯏꯆꯥꯗꯣ ꯅꯨꯃꯤꯠ ꯑꯗꯨꯗ ꯑꯌꯨꯛ ꯉꯟꯇꯥ ꯍꯧꯒꯠꯇꯨꯅ ꯁꯨꯃꯥꯡ ꯋꯥꯏ ꯇꯩꯊꯣꯛꯂꯒ ꯙꯨꯞ ꯊꯥꯗꯨꯅ ꯃꯣꯃꯣꯟ ꯅꯣꯛꯂꯒ ꯂꯩꯈꯤꯕꯅꯤ ꯑꯗꯨꯕꯨ ꯀꯔꯤ ꯀꯝꯗꯧꯅꯅꯣ ꯈꯪꯗ꯭ꯔꯤ ꯑꯩꯉꯣꯟꯗ ꯁꯤ ꯇꯧꯒꯦ ꯁꯤꯗ ꯆꯠꯂꯨꯒꯦ ꯍꯥꯏꯕꯁꯨ ꯀꯔꯤꯃꯠꯇ ꯍꯥꯏꯔꯝꯗꯅ ꯃꯥꯡꯈ꯭ꯔꯦ ꯃꯃꯥ ꯑꯩꯕꯨ ꯌꯥꯝꯅ ꯋꯥꯔꯧꯈ꯭ꯔꯕ ꯃꯥꯜꯂꯤ ꯃꯥꯅ ꯑꯩꯕꯨ ꯋꯥꯍꯟꯒꯦ ꯈꯟꯗꯨꯅ ꯁꯥꯟꯅꯔꯤꯕ ꯁꯣꯏꯗꯅ ꯑꯣꯏꯔꯝꯒꯅꯤ ꯃꯍꯥꯛ ꯁꯣꯏꯗꯅ ꯑꯩꯒꯤ ꯅꯥꯛꯇ ꯂꯥꯛꯈꯤꯒꯅꯤ ꯇꯟꯖꯥ ꯑꯗꯨꯗ ꯂꯩꯀꯥꯏ ꯑꯗꯨꯒꯤ ꯃꯤꯑꯣꯏ ꯑꯃꯅ ꯌꯥꯝꯅ ꯄꯥꯈꯠꯅ ꯆꯦꯜꯂꯛꯂꯒ ꯏꯇꯥꯎ ꯊꯣꯄꯥ ꯃꯃꯥꯡꯒꯤ ꯑꯆꯧꯕ ꯂꯝꯄꯥꯛ ꯑꯗꯨꯗ ꯅꯨꯃꯤꯠꯂꯩ ꯌꯥꯝꯅ ꯍꯧꯕ ꯃꯐꯝ ꯑꯗꯨꯗ ꯑꯁꯤꯕ ꯍꯛꯆꯥꯡ ꯑꯃ ꯂꯩꯍꯧꯏ ꯃꯁꯛꯇꯣ ꯂꯩꯕꯤ ꯃꯥꯜꯂꯦ ꯍꯥꯏꯗꯨꯅ ꯍꯥꯏꯅꯍꯧꯏ ꯋꯥꯗꯨ ꯇꯥꯕꯗ ꯃꯌꯥꯝꯗꯣ ꯐꯝꯂꯝꯕꯗꯒꯤ ꯄꯥꯈꯠꯅ ꯐꯨꯛ ꯐꯨꯛ ꯍꯧꯒꯠꯅꯔꯛꯏ ꯊꯥꯅꯤꯜ ꯅꯨꯄꯥ ꯑꯗꯨꯒꯤ ꯂꯦꯡꯖꯨꯝ ꯑꯅꯤꯃꯛꯇꯨ ꯄꯥꯏꯔꯒ ꯌꯥꯝꯅ ꯄꯥꯈꯠꯅ ꯀꯗꯥꯏꯗꯅꯣ ꯂꯩꯍꯧꯔꯤꯕꯗꯣ ꯃꯥꯗꯣ ꯂꯩꯕꯤ ꯃꯥꯟꯕ ꯑꯣꯏꯔꯝꯒꯅꯤ ꯂꯩꯕꯤꯗꯤ ꯁꯨꯡꯑꯣꯏ ꯑꯣꯏꯔꯝꯃꯣꯏ ꯑꯔꯥꯟꯕ ꯄꯥꯎꯅꯤ ꯃꯗꯣ ꯑꯩ ꯑꯃꯨꯛꯇ ꯌꯦꯡꯂꯨꯈꯤꯒꯦ ꯑꯗꯨꯒꯅꯦ ꯂꯩꯕꯤꯗꯣ ꯑꯩꯅ ꯁꯣꯏꯗꯅ ꯃꯐꯝ ꯑꯁꯤꯗ ꯄꯨꯔꯛꯀꯦ ꯋꯥꯁꯤ ꯍꯥꯏꯔꯒ ꯑꯉꯥꯎꯕ ꯑꯃꯒꯨꯝ ꯆꯦꯟꯈꯤꯔꯝꯃꯤ ꯄꯥꯏꯈꯣꯝꯕꯅ ꯏꯇꯥꯎ ꯉꯥꯏꯈꯣ ꯏꯇꯥꯎ ꯋꯥꯁꯤ ꯍꯥꯏꯔꯒ ꯃꯔꯤ ꯃꯔꯤ ꯅꯨꯄꯥ ꯑꯗꯨꯅ ꯇꯥꯛꯂꯤꯕ ꯃꯐꯝ ꯑꯗꯨ ꯇꯝꯅ ꯂꯣꯏꯅ ꯂꯥꯛꯂꯝꯃꯤ ꯃꯈꯣꯏꯅ ꯌꯧꯔꯛꯄ ꯃꯇꯝꯗꯗꯤ ꯃꯐꯝ ꯑꯗꯨꯗ ꯃꯤꯌꯥꯝ ꯇꯤꯟꯗꯨꯅ ꯂꯩꯔꯝꯂꯦ ꯊꯥꯅꯤꯜ ꯃꯁꯥ ꯑꯗꯨ ꯍꯥꯏꯐꯝ ꯇꯧꯐꯝ ꯈꯪꯗ꯭ꯔꯦ ꯆꯪꯁꯤ ꯀꯗꯥꯏ ꯆꯪꯂꯣꯏꯁꯤ ꯀꯗꯥꯏ ꯆꯪꯂꯨꯔꯒꯅ ꯀꯔꯤꯒꯨꯝꯕ ꯑꯁꯤꯕ ꯍꯛꯆꯥꯡ ꯑꯗꯨ ꯃꯥꯒꯤ ꯊꯋꯥꯏ ꯑꯣꯏꯔꯤꯕꯤ ꯂꯩꯕꯤꯒꯤ ꯑꯣꯏꯔꯝꯂꯕꯗꯤ ꯀꯝꯗꯧꯕ ꯃꯍꯥꯛ ꯌꯦꯡꯗꯨꯅ ꯈꯥꯡꯗꯨꯅ ꯂꯩꯕ ꯉꯝꯂꯣꯏ ꯍꯥꯏꯗꯨꯅ ꯈꯟꯖꯔꯝꯃꯤ ꯃꯨꯔꯇꯤ ꯑꯃꯒꯨꯝꯅ ꯆꯞ ꯌꯨꯡꯅ ꯂꯦꯞꯇꯨꯅ ꯂꯩꯔꯝꯃꯤ ꯊꯥꯅꯤꯜꯒꯤ ꯑꯋꯥꯕ ꯃꯇꯧ ꯑꯗꯨꯗ ꯃꯐꯝ ꯑꯗꯨꯗ ꯅꯨꯡꯁꯤꯠ ꯐꯥꯎꯕ ꯀꯤꯗꯨꯅ ꯁꯤꯠꯇ꯭ꯔꯦ ꯍꯥꯏꯕ ꯌꯥꯏ ꯄꯥꯏꯈꯣꯝꯕ ꯊꯥꯅꯤꯜꯒꯤ ꯂꯦꯡꯖꯨꯝꯗ ꯇꯞꯅ ꯄꯥꯏꯔꯛꯏ ꯏꯇꯥꯎ ꯀꯔꯤ ꯇꯧꯔꯕꯒꯦ ꯊꯥꯅꯤꯜ ꯅꯨꯄꯥ ꯑꯣꯏꯕꯒꯤ ꯀꯞꯊꯣꯛꯄꯗꯤ ꯉꯝꯗ ꯃꯊꯃꯣꯏꯗ ꯐꯨꯝꯗꯨꯅ ꯊꯝꯂꯤꯕ ꯑꯀꯤꯕ ꯑꯗꯨ ꯀꯔꯝꯅ ꯀꯣꯛꯍꯟꯁꯤꯒꯦ ꯃꯊ꯭ꯋꯥꯏ ꯑꯗꯨ ꯌꯥꯝꯅ ꯋꯥꯔꯝꯃꯤ ꯏꯇꯥꯎ ꯑꯩꯁꯤꯕꯨ ꯃꯃꯥꯡꯊꯛꯀꯤ ꯄꯨꯟꯁꯤ ꯑꯗꯨꯗ ꯀꯌꯥꯃꯨꯛ ꯌꯥꯝꯅ ꯑꯔꯥꯟꯕ ꯇꯧꯈꯤꯕꯖꯥꯠꯅꯣ ꯑꯩ ꯃꯤꯌꯥꯝ ꯇꯤꯟꯗꯨꯅ ꯂꯩꯔꯤꯕ ꯃꯐꯝ ꯑꯁꯤꯗ ꯆꯪꯕ ꯉꯝꯂꯣꯏ ꯑꯩ ꯈꯪꯏ ꯂꯩꯕꯤꯗꯣ ꯁꯣꯏꯗꯅ ꯑꯩꯕꯨ ꯂꯥꯛꯄ ꯍꯩꯅꯧ ꯄꯥꯝꯕꯤ ꯑꯗꯨꯒꯤ ꯃꯅꯥꯛꯇ ꯉꯥꯏꯔꯝꯒꯅꯤꯌꯦ ꯏꯇꯥꯎ ꯋꯥꯈꯜꯗꯣ ꯑꯝꯇ ꯇꯥꯔꯣ ꯃꯤꯑꯣꯏꯕꯒꯤ ꯄꯨꯟꯁꯤꯗ ꯇꯝꯕꯈꯛ ꯉꯝꯕ ꯅꯠꯇꯦ ꯑꯁꯤꯕ ꯍꯥꯏꯕꯁꯦ ꯑꯩꯈꯣꯏꯒꯤ ꯇꯥꯏꯕꯪꯄꯥꯜ ꯑꯁꯤꯒꯤ ꯍꯧꯅꯁꯥꯅꯤ ꯑꯍꯥꯜ ꯑꯀꯣꯟꯒꯤ ꯋꯥ ꯈꯛꯇꯅꯤ ꯃꯤꯌꯥꯝꯁꯤꯡ ꯑꯗꯨꯁꯨ ꯃꯆꯤꯟꯗ ꯀꯔꯤ ꯀꯔꯤꯅꯣ ꯃꯨꯔꯨꯝ ꯃꯨꯔꯨꯝ ꯁꯣꯟꯗꯨꯅ ꯀꯞꯄ ꯍꯧꯔꯛꯂꯝꯃꯤ ꯊꯥꯅꯤꯜꯁꯨ ꯊꯤꯟꯊꯕ ꯇꯧꯗ ꯌꯦꯡꯗꯗꯤ ꯌꯦꯡꯂꯒꯦ ꯈꯜꯂꯕ꯭ꯔꯥ ꯀꯔꯤꯅꯣ ꯃꯤꯌꯥꯝ ꯑꯗꯨꯒꯤ ꯃꯔꯛꯇ ꯂꯤꯠ ꯂꯤꯠꯇꯨꯅ ꯆꯪꯁꯤꯜꯂꯛꯂꯝꯃꯤ ꯊꯋꯥꯏ ꯌꯥꯎꯗ꯭ꯔꯕ ꯂꯩꯕꯤꯒꯤ ꯍꯛꯆꯥꯡ ꯎꯍꯟꯕꯤꯒꯅꯨ ꯍꯥꯏꯗꯨꯅꯁꯨ ꯃꯕꯨꯛꯅꯤꯡꯗ ꯏꯁꯣꯔꯕꯨ ꯈꯨꯔꯨꯝꯖꯔꯝꯃꯤ ꯑꯁꯨꯝ ꯂꯦꯞꯇꯅ ꯆꯪꯁꯤꯜꯂꯛꯄꯅ ꯃꯤꯌꯥꯝꯅ ꯀꯣꯔꯣꯛ ꯀꯣꯏꯁꯤꯟꯕ ꯑꯗꯨꯒꯤ ꯃꯌꯥꯏꯗ ꯊꯥꯅꯤꯜꯗꯣ ꯍꯧꯖꯤꯛꯇꯤ ꯂꯦꯞꯂꯔꯦ ꯑꯗꯨꯒ ꯃꯍꯥꯛꯀꯤ ꯃꯃꯥꯡꯗꯅ ꯑꯉꯥꯡꯕ ꯃꯆꯨꯒꯤ ꯐꯤꯖꯣꯜ ꯁꯦꯠꯄ ꯅꯨꯄꯤ ꯑꯃꯅ
tung onduna lepliba adu ure. Tanja aduda kaplamba miyamsing adu khonjel hongna nokthoraktuna bakana khunaraklami. Thanil mataw aduda pungak ngakre. Karino tawribasibo haiduna makok aduda khanjarami. Aduga mangda tung onduna leplibi nupi asina kanano haina khanjarami. Asumna khalingai mikup aduda itha thajadana nupi ado momon minoka loinana mamai phat leithokjarai. Leibi oiduna leirami aduga harauna. Ibung kuina urudraba mahaki nungsibidu unage haiduna harauna lakjaraga tabada akiba pau tahalaga karisu tawramda leiramba aduda Thanil du khanghaudana mapi adu taraklami. Aduga panthaba tawrudana phachang sinduna leibibu konduna. Kaigino aibo sumna sanaribade. Asumna tawbo haunabro asiba hapchang leiri. Nang yumda halakte haiba wadu tabada ai kyang wai khangaba. Ai nangbu yam nungsi leibi. Nang yaudrabadi ai kakhingbu sungamloi. Leibi momo noklaga ibong mase aikhoigi leibaki oinadi chatnabini. Luhonggadawraba mahaki mapuroiba oigadawriba nupa amana atopa leibakta chathokiba thoklabadi mahakpu halakpagi okpagi thauramda asumna akitu jungba yauna angakpa khumhai utlabadi punsi nungsangna hingmini nongmata khatnadana awat apa leitana nungai yaifana pale haibagi thajaba amale madugi damakta pangthoklibani adu oirabasu masibu kanana hunabagi asumna mibu laknabadi chumbra kanagumba Thamoishon manupa oirabadi kamdogani thopana noklaga kanade Thanil pangdabagi mata ulanu adugi sarupudine nangi ahalamana ngasi hojingmak hekta leibibu hainaba laalo aine luhongbagi kabok yamna chaninglaba jani ko paikhomba noklaga noi leibaki chatnabi sidi mi mathi chitpa yawni ko aidi Thanil se sorokta bora pairaga thorakadra haina pakhalurabani kabok lei Thanil de yenglaga Ibunga chalo chalo nangi apokpa apokpido kauro luhongbagi numit lepnarasi aikhoigi di ichanupi matomtani adunane chauna luhongdaba yade Thanil paikhombagi makhut adu chinglaga itaw lao khara thuna kaurasi lao wase hairaga chatkhirami mikup kharagi matungda Thanilgi mama mapado harau harau laktuna wari sanarami maikai aniromgi ahalaman yanaraba matungda luhongbagi lumit lepnakre nongmagi numit amada Thanil do paikhombagi manakta laklami Paikhomba mangolda payasi duna leirambani Thanil phat changsilaklaga makhut ado taplauna pairaga chinglami paikhomba ngakna kainu Thanil kemta haidana kaidana purisibo honangse daku singda selmaye kharaga yonthoke tawbani as itaw nangsidi yonda yonthok taw mali asumna lakpana Thanil chap leptuna nangi kaina leite habado adugi amma pibigena lauruba haitare paikhomba ngakna Kaino itaw ngasi nangna mihul paiba wangakte hengangle aine ngasi tunggol manga sagadabani matamse yamanghangganu ko Thanil momon noklaga akoda duna tawduna huishen khonglame asumna tawbadagide khanghaudana paikhomba gi mamit ado kanagombi amagi makhutna khumjilaklame paikhomba khangboi lakpoi makhut ado phaktoklaga kanano khanghauda masak mataw phajarabi nupi amana magi mamangda chongsilaktuna ya Paikhomba muna yenglami Thanil noklaga muna yengo kana mangeo Paikhomba makok adu hotlaga kana no madi man gumlakum Thanil na se thoinuni nang ningsingraba Paikhomba makhut ka do ta phuraga sibu kupsit mukta kuphoba aima nangdi laisabi pharena as mi yumpan bagi matam yaurasibo Thanil na paikhomba gi lengjumda tharaga nangi kaina se angang ni khalurano mi laisabi pharabani nangbu thamoi sengna nungsi ngaujei na tawraga leiram aisune mamang laikai gi ije lingjela do madudagi tarakpani adudai de masidi kana de haidana ne nangsu nupi phangdaba duda mana sosuk ngaujarasibu haidana ne thoinu asibu nangi yumde ekta purabani paikhomba khangle ikai raktuna as icha nupi sibu lawradane tawrisibu aiba Thanil do khanawadu semlaga ho adudine pakhang oiraga leijaba taba khangde ko aidi marup ama oibagi ithau pangthokjari hayengwai nang senanaba nupiga leitraba kandane itaw kaina kaplakpaga diyaroi ko paikhomba ngai hakwa khal tawraga hoide he kaisu kaideda icha nupi su nupini ije su nupini ije sarju do lawgo phangdrabasu ichal thoinubu
ꯑꯩꯅ ꯀꯣꯛ ꯂꯧꯁꯤꯟꯕ ꯌꯥꯏ ꯀꯩꯗꯧꯔꯒꯦ? ꯋꯥꯁꯤ ꯍꯥꯏꯔꯒ ꯃꯤꯔꯛ ꯅꯥꯔꯛ ꯌꯦꯡꯂꯒ ꯊꯣꯏꯅꯨꯒꯤ ꯃꯈꯨꯠ ꯑꯗꯣ ꯇꯥꯞ ꯄꯥꯏꯔꯒ ꯆꯤꯡꯗꯨꯅ ꯏꯇꯥꯎ ꯅꯌꯨꯝꯗ ꯍꯜꯍꯧꯔꯣꯍꯦ ꯏꯇꯩ ꯏꯅꯥꯎ ꯉꯥꯛꯇ ꯀꯦꯅꯈꯤꯒꯦ ꯑꯩꯅꯦ ꯊꯣꯏꯅꯨꯒ ꯆꯦꯜꯂꯕꯅꯤꯀꯣ ꯊꯥꯅꯤꯜꯅ ꯅꯣꯛꯂꯒ ꯍꯩꯃꯥ ꯅꯃꯥ ꯏꯀꯥꯏꯕ ꯌꯥꯝ ꯈꯪꯗꯦꯅ ꯄꯥꯏꯈꯣꯝꯕ ꯊꯥꯅꯤꯜꯒꯤ ꯋꯥꯒꯗꯣ ꯇꯥꯈꯤꯗ꯭ꯔꯦ ꯊꯣꯏꯅꯨꯕꯨ ꯆꯤꯡꯗꯨꯅ ꯃꯌꯨꯝꯂꯣꯝꯗ ꯆꯪꯈꯤꯔꯝꯃꯤ ꯃꯇꯝ ꯈꯔꯒꯤ ꯃꯇꯨꯡꯗ ꯊꯥꯅꯤꯜ ꯑꯃꯁꯨꯡ ꯂꯩꯕꯤ ꯑꯗꯣ ꯃꯤꯌꯥꯝ ꯇꯤꯟꯅ ꯆꯥꯎꯅ ꯂꯨꯍꯣꯡꯂꯝꯃꯤ ꯃꯗꯨꯒꯤ ꯍꯦꯛ ꯃꯊꯪꯗꯅ ꯄꯥꯏꯈꯣꯝꯕ ꯑꯃꯗꯤ ꯊꯣꯏꯅꯨꯁꯨ ꯂꯨꯍꯣꯡꯂꯤ ꯑꯁꯨꯝꯅ ꯏꯃꯨꯡ ꯃꯅꯨꯡ ꯑꯗꯣ ꯑꯋꯥꯠ ꯑꯄꯥ ꯂꯩꯇꯅ ꯌꯥꯝꯅ ꯅꯨꯡꯉꯥꯏ ꯌꯥꯏꯐꯅ ꯄꯥꯟꯈꯤꯔꯝꯃꯤ